ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯂꯩꯀꯥꯏ ꯑꯃꯗ ꯃꯤꯁꯤ ꯆꯥꯗꯅ ꯁꯤꯈꯤꯕ ꯌꯨꯝ ꯑꯃ ꯂꯩ꯫ ꯌꯨꯝꯗ ꯍꯧꯖꯤꯛ ꯀꯅꯥꯒꯨꯝꯕ ꯃꯤꯑꯣꯏ ꯑꯃꯠꯇ ꯂꯩꯕ ꯉꯝꯅꯗꯕꯗꯒꯤ ꯌꯨꯝꯗ ꯊꯥꯗꯣꯛꯇꯨꯅ ꯂꯣꯏꯅ ꯆꯠꯅꯈ꯭ꯔꯦ꯫ ꯑꯗꯨꯕꯨ ꯌꯨꯝ ꯑꯗꯨ ꯃꯁꯛ ꯃꯇꯧ ꯌꯥꯝꯅ ꯐꯖꯕ ꯃꯔꯝꯅ ꯇꯤꯟꯀꯤ ꯂꯥꯏꯀꯤꯗꯕ ꯃꯤꯑꯣꯏ ꯈꯔꯗꯤ ꯃꯔꯛ ꯃꯔꯛꯇ ꯌꯨꯝ ꯑꯗꯨꯒꯤ ꯏꯪꯈꯣꯜ ꯑꯃꯗꯤ ꯌꯨꯝ ꯑꯗꯨꯕꯨ ꯁꯤꯠꯇꯣꯛ ꯁꯦꯡꯗꯣꯛꯄ ꯑꯗꯨꯝ ꯆꯪꯅꯔꯤ꯫ ꯅꯣꯡꯃ ꯂꯩꯀꯥꯏꯒꯤ ꯃꯣꯏꯔꯥꯡꯖꯥꯎ ꯀꯧꯕ ꯃꯤꯌꯥꯏ ꯆꯜꯂꯕ ꯅꯨꯄꯥ ꯑꯃꯅ ꯌꯨꯝ ꯑꯗꯨꯒꯤ ꯁꯨꯃꯥꯡꯗꯨ ꯋꯥꯏ ꯁꯤꯠꯅ ꯁꯤꯠꯅ "ꯏꯃꯨꯡꯁꯤꯁꯨ ꯄꯨꯝꯆꯥꯏ ꯆꯥꯏꯔꯝ ꯇꯥꯔꯦ. ꯉꯥꯏꯈꯣ, ꯁꯨꯃꯥꯡꯁꯤ ꯀꯣꯟꯅ ꯁꯤꯠꯂꯒꯦ. ꯏꯃꯨꯡꯁꯤ ꯍꯥꯟꯅ ꯑꯃꯨꯛꯇ ꯁꯤꯠꯂꯨꯈꯤꯒꯦ." ꯃꯣꯏꯔꯥꯡꯖꯥꯎꯗꯨ ꯌꯨꯝꯒꯤ ꯊꯣꯡꯖꯥꯎꯗ ꯌꯦꯡꯕꯒ ꯌꯨꯝꯒꯤ ꯊꯣꯡꯗꯨ ꯇꯞꯅ ꯍꯥꯏꯗꯣꯛ ꯍꯥꯏꯖꯤꯟ ꯒꯝꯒꯥ ꯒꯝꯒꯥ ꯇꯧꯔꯛꯏ꯫ ꯃꯣꯏꯔꯥꯡꯖꯥꯎꯗꯨ ꯃꯁꯥꯗ ꯊꯣꯏꯗꯣꯛꯄ ꯑꯀꯤꯕ ꯂꯩꯇꯅ ꯌꯦꯡꯂꯒ "ꯇꯝꯅꯔꯤꯕ ꯍꯥꯏꯗꯣ ꯑꯣꯏꯔ ꯃꯥꯜꯂꯦ. ꯑꯩꯅ ꯀꯅꯥꯗ ꯀꯔꯤ ꯂꯥꯜꯂꯨꯗꯅ ꯌꯨꯝꯁꯦ ꯆꯪꯕ ꯀꯤꯒꯗꯣꯏꯅꯣ? ꯏ, ꯀꯔꯤꯅꯣ ꯍꯧꯖꯤꯛ ꯏꯃꯨꯡꯗ ꯃꯤ ꯑꯃ ꯀꯞꯄꯒꯤ ꯃꯈꯣꯜ ꯑꯃ ꯇꯥꯈꯤꯕꯗꯣ? ꯑꯩ ꯊꯣꯛꯍꯧꯕꯅ ꯐꯒꯗꯧ ꯃꯥꯜꯂꯦ ꯃꯁꯤꯗꯤ. ꯊꯕꯥꯛꯁꯤꯁꯨ ꯀꯟꯅ ꯊꯤꯟꯕꯒꯨꯝ ꯌꯥꯝ ꯅꯥꯔꯛꯂꯦ ꯇꯧꯔꯤꯕꯁꯦ. ꯑꯩꯕꯨ ꯀꯔꯤ ꯇꯧꯔꯒꯦꯅꯦ ꯉꯁꯤꯁꯤꯕꯣ?" ꯃꯁꯛ ꯃꯇꯧ ꯐꯖꯕ ꯌꯨꯝꯗꯨꯒꯤ ꯏꯃꯨꯡꯗꯨꯗ ꯅꯨꯄꯤ ꯃꯆꯥ ꯑꯃꯒꯤ ꯈꯣꯟꯖꯦꯜꯗ "ꯍꯣ, ꯎꯏ, ꯎꯏ, ꯆꯠꯈꯤꯅꯨꯋꯣ. ꯑꯃꯝꯕꯁꯤꯗ ꯆꯪꯂꯣ ꯂꯥꯛꯑꯣ. ꯁꯤꯗ ꯆꯪꯂꯛꯑꯣ. ꯑꯃꯝꯕꯗ ꯁꯥꯟꯅꯁꯤ ꯂꯥꯛꯑꯣ." ꯃꯣꯏꯔꯥꯡꯖꯥꯎꯗꯨ ꯃꯈꯨꯠꯇ ꯄꯥꯏꯔꯝꯕ ꯁꯨꯝꯆꯤꯠꯇꯨ ꯂꯪꯊꯣꯛꯂꯝꯂꯒ ꯃꯊꯕꯥꯛꯇꯨ ꯄꯥꯏꯔꯒ ꯃꯌꯨꯝꯂꯣꯝꯗ ꯍꯣꯕꯦ ꯍꯣꯕꯦ ꯂꯥꯛꯏ꯫ ꯅꯣꯡꯃ ꯅꯨꯃꯤꯗꯥꯡ ꯑꯃꯅꯤ ꯃꯣꯏꯔꯥꯡꯖꯥꯎꯗꯨ ꯊꯪꯅꯕ ꯈꯨꯜ ꯑꯃꯗ ꯂꯩꯕ ꯃꯥꯒꯤ ꯃꯔꯤ ꯃꯇꯥ ꯊꯣꯛꯅꯕ ꯑꯃꯒꯤ ꯃꯌꯨꯝꯗ ꯆꯠꯂꯝꯃꯤ꯫ ꯃꯣꯏꯔꯥꯡꯖꯥꯎꯗꯨ ꯏꯃꯨꯡꯗꯨꯗ ꯏꯃꯨꯡꯗꯨꯒꯤ ꯃꯤꯑꯣꯏꯁꯤꯡꯒ ꯋꯥꯔꯤ ꯁꯥꯟꯅꯔꯤ꯫ ꯃꯣꯏꯔꯥꯡꯖꯥꯎꯒ ꯋꯥꯔꯤ ꯁꯥꯟꯅꯔꯤꯕ ꯁꯦꯂꯨꯡ ꯀꯧꯕ ꯅꯨꯄꯥꯗꯨꯅ ꯃꯣꯏꯔꯥꯡꯖꯥꯎꯗ "ꯀꯣꯛꯀ ꯉꯥꯎꯏꯗꯩ ꯚꯥꯏ. ꯅꯨꯄꯤ ꯃꯌꯨꯝꯅꯗꯤ ꯂꯨꯍꯣꯡꯕꯒꯤ ꯃꯇꯝ ꯂꯦꯞꯁꯤꯜꯂꯛꯂꯦ. ꯌꯨꯝ ꯀꯩꯅ ꯅꯥꯇꯩ ꯆꯥꯗꯕꯒ. ꯂꯩꯅꯔꯤꯕ ꯌꯨꯝꯁꯤꯁꯨ ꯀꯥ 3 ꯈꯛꯅꯤ. ꯑꯗꯨ ꯑꯣꯏꯔꯒꯅ ꯏꯆꯦꯟ ꯊꯤꯕ ꯐꯖꯕ ꯌꯦꯡꯗꯅ ꯂꯨꯍꯣꯡꯕ ꯅꯪꯅꯕ ꯌꯨꯝ ꯃꯆꯥ ꯑꯃ ꯃꯃꯥꯡꯂꯣꯝꯗ ꯇꯞꯊꯔꯁꯤꯔꯣ? ꯅꯪꯒꯗ꯭ꯔꯅꯤ ꯚꯥꯏ? ꯂꯨꯍꯣꯡꯕꯗꯤ ꯃꯊꯪ ꯊꯥꯅꯤ. ꯌꯨꯝꯐꯝ ꯊꯣꯟꯕꯗ ꯃꯇꯝꯗꯤ ꯌꯧꯅ ꯆꯪꯈ꯭ꯔꯅꯤ. ꯑꯗꯨꯒꯤꯁꯨ ꯃꯊꯛꯇ ꯌꯨꯝ ꯁꯥꯅꯕ ꯁꯦꯜꯁꯨ ꯂꯩꯇꯦ. ꯂꯨꯍꯣꯡꯕꯒꯤ ꯁꯦꯜꯗꯤ ꯀꯗꯥꯏꯗꯒꯤ ꯀꯅꯥꯗꯒꯤ ꯊꯤꯒꯅꯤ?" ꯅꯣꯡꯃ ꯅꯤꯅꯤ ꯍꯧꯖꯤꯟꯈ꯭ꯔꯦ꯫ ꯁꯦꯂꯨꯡꯒꯤ ꯃꯆꯥꯅꯨꯄꯥ ꯀꯣꯔꯧꯗꯨ ꯃꯥꯅ ꯆꯦꯜꯂꯛꯂꯤꯕ ꯅꯨꯄꯤ ꯂꯤꯟꯊꯣꯏꯒ ꯎꯅꯔꯤ꯫ ꯂꯤꯟꯊꯣꯏꯅ ꯀꯣꯔꯧꯗ "ꯗꯥ ꯀꯣꯔꯧ, ꯌꯨꯝ ꯐꯖꯍꯜꯂꯨꯀꯣ. ꯏꯃꯥꯟꯅꯕꯤꯁꯤꯡꯅ ꯌꯦꯡꯗꯣꯏꯁꯦ ꯌꯨꯝꯅꯤ. ꯌꯨꯝꯂꯩ ꯀꯔꯤ ꯀꯃꯥꯏ ꯇꯧꯏꯅ ꯍꯪꯕ ꯍꯧꯔꯛꯂꯤ ꯂꯩꯀꯥꯏꯒꯤ ꯃꯤꯈꯩꯁꯨ." "ꯌꯨꯝꯒꯤ ꯋꯥꯗꯤ ꯑꯩꯈꯣꯏ ꯕꯥꯖꯤꯅ ꯑꯩꯈꯣꯏ ꯃꯥꯒꯤ ꯃꯄꯥꯝꯂꯣꯝꯗ ꯐꯖꯕ ꯌꯨꯝ ꯑꯃ ꯁꯥꯔ ꯊꯝꯃꯤꯗ. ꯕꯥꯖꯤꯅ ꯅꯤꯉꯣꯜ ꯃꯋꯥ ꯏꯟꯕ ꯃꯥꯜꯂꯅꯤꯅ ꯁꯤꯗ ꯌꯨꯝ ꯑꯊꯤꯕꯁꯤꯗ ꯁꯨꯝ ꯂꯩꯕꯩ ꯋꯥꯅꯤ." "ꯂꯩꯕꯨ ꯂꯩꯔꯗꯤ ꯐꯩꯅꯦ ꯑꯗꯨꯗꯤ. ꯑꯩꯗꯤ ꯃꯌꯥꯝ ꯃꯌꯥꯝ ꯆꯥꯎꯕ ꯌꯨꯝ ꯄꯥꯝꯃꯤ. ꯋꯥ ꯉꯥꯡꯕꯗꯒ ꯈꯣꯟꯖꯦꯜ ꯅꯤꯟꯕ, ꯑꯗꯨꯒ ꯏꯁꯩꯒ ꯁꯛꯄꯗ ꯄꯨꯛꯅꯤꯡ ꯅꯤꯟꯕ ꯌꯨꯝꯗꯣ ꯄꯥꯝꯃꯤ ꯗꯥ ꯀꯣꯔꯧ." "ꯑꯁ, ꯋꯥ ꯉꯥꯡꯕꯗ ꯅꯤꯟꯕ ꯌꯨꯝꯁꯦ ꯇꯝꯅꯒꯜꯂꯦ ꯍꯥꯏꯕꯅꯤꯀꯣ." ꯀꯣꯔꯧꯗꯨ ꯃꯌꯨꯝꯗ ꯍꯜꯂꯛꯂꯦ꯫ ꯀꯣꯔꯧꯗꯨ ꯃꯇꯣꯝꯇ ꯂꯝꯕꯤꯗ ꯆꯠꯅ ꯆꯠꯅ "ꯑꯩꯗꯤ ꯀꯔꯝ ꯇꯧꯅꯤ ꯁꯤꯗꯤ? ꯍꯧꯖꯤꯛ ꯌꯦꯡꯒꯣꯜ ꯁꯥꯅꯕ ꯁꯦꯟ ꯐꯥꯎꯕ ꯂꯩꯇꯕ ꯑꯩꯅ ꯐꯖꯕ ꯌꯨꯝꯗꯤ ꯀꯗꯥꯏꯗꯒꯤ ꯁꯥꯅꯤ? ꯑꯗꯨꯒ ꯑꯩꯈꯣꯏ ꯃꯥꯃ ꯃꯣꯏꯔꯥꯡꯖꯥꯎꯒꯤ ꯂꯩꯀꯥꯏꯗ ꯂꯩꯕ ꯐꯖꯕ ꯌꯨꯝꯗꯨꯅ ꯑꯩꯅ ꯀꯔꯝ ꯍꯥꯏꯅ ꯑꯃꯨꯛ ꯅꯤꯡꯁꯤꯡꯂꯛꯇꯅ ꯂꯤꯟꯊꯣꯏꯗ ꯄꯜꯂꯨꯔꯤꯅꯣ? ꯀꯔꯤꯅꯣ ꯃꯥꯏꯁꯤꯅ ꯍꯨꯃꯥꯡ ꯉꯥꯛꯇ ꯉꯥꯔꯛꯁꯤꯅ ꯑꯃꯨꯛ? ꯕꯥꯖꯤꯒ ꯋꯥ ꯇꯥꯅꯕꯗꯤ ꯀꯩꯁꯨ ꯑꯣꯏꯔꯣꯏ. ꯑꯗꯨꯅ ꯃꯥꯃ ꯃꯣꯏꯔꯥꯡꯖꯥꯎꯒ ꯍꯦꯛꯇ ꯎꯅꯔꯨꯒꯦ." ꯀꯣꯔꯧꯗꯨ ꯃꯣꯏꯔꯥꯡꯖꯥꯎꯒꯤ ꯌꯨꯝꯒꯤ ꯊꯣꯡꯒꯥꯜꯗ ꯂꯦꯞꯄꯒ ꯅꯥꯀꯜꯗ ꯂꯩꯔꯤꯕ ꯇꯝꯅꯕ ꯌꯨꯝꯗꯨ ꯌꯦꯡꯂꯒ ꯀꯣꯔꯧꯗꯨ ꯃꯇꯣꯝꯇ "ꯈꯨꯐꯖꯗꯤ ꯂꯣꯏꯔꯦ ꯃꯁꯤꯒꯤ ꯌꯨꯝꯁꯦ. ꯕꯨꯠꯇꯨ ꯈꯛꯇꯪ ꯇꯝꯅꯔꯝꯗ꯭ꯔꯗꯤ ꯈꯪꯒꯗꯧꯅꯤ." ꯀꯣꯔꯧꯗꯨ ꯃꯣꯏꯔꯥꯡꯖꯥꯎꯒꯤ ꯊꯣꯡꯒꯥꯜꯗ ꯂꯦꯞꯂꯒ ꯇꯝꯅꯕ ꯌꯨꯝꯗꯨ ꯌꯦꯡꯂꯤꯉꯩ ꯃꯣꯏꯔꯥꯡꯖꯥꯎꯒꯤ ꯅꯨꯄꯤ ꯇꯀꯣꯟꯕꯤꯗꯨ ꯊꯣꯡꯒꯥꯜꯗꯒꯤ ꯂꯝꯕꯤꯔꯣꯝꯗ ꯂꯥꯛꯏ꯫ ꯇꯀꯣꯟꯕꯤꯅ ꯀꯣꯔꯧꯗ "ꯏꯕꯨꯡꯉꯣ ꯀꯣꯔꯧ, ꯅꯪ ꯃꯥꯃꯗꯣ ꯂꯩꯍꯧꯗꯦꯅꯦ. ꯀꯔꯤꯅꯣ ꯅꯪꯅ ꯑꯁꯤꯒꯤ ꯌꯨꯝꯁꯤꯗ ꯑꯗꯨꯛ ꯃꯨꯟꯅ ꯈꯣꯏꯗꯥꯅ ꯌꯦꯡꯂꯤꯕꯗꯨꯅ? ꯂꯥꯎꯅꯦꯍꯦ, ꯍꯩꯅꯗꯦ, ꯌꯨꯝꯗ ꯆꯪꯁꯤ ꯂꯥꯎ." ꯀꯣꯔꯧꯗꯨ ꯃꯅꯦꯒꯤ ꯃꯇꯨꯡꯗ ꯊꯣꯡꯒꯥꯜꯗ ꯆꯪꯂꯛꯏ꯫ ꯀꯣꯔꯧꯅ "ꯅꯦꯅꯦ, ꯃꯥꯃꯗꯨꯕꯨ ꯀꯌꯥꯝ ꯀꯨꯏꯔꯒꯦ ꯆꯠꯈꯤꯕ?" ꯃꯅꯦꯗꯨ ꯃꯃꯥꯡꯗ ꯆꯠꯅ ꯆꯠꯅ "ꯑꯃꯥꯏꯕꯝ ꯎꯅꯅꯤ ꯆꯠꯈꯤꯕꯅꯤ. ꯑꯁ, ꯄꯨꯛꯁꯤꯁꯨ ꯎꯇꯤ ꯊꯣꯡꯕ ꯆꯥꯕꯒꯤ ꯑꯕꯨ ꯀꯥꯔ ꯃꯥꯜꯂꯦ. ꯒꯨꯔꯨ ꯒꯨꯔꯨ ꯈꯣꯡꯉꯦ." ꯀꯣꯔꯧꯗꯨ
Mane Takonbigi maningda ina inana manatondu melaga. Nine, nang moy thokpra. Yadre madam sidi. Ori. Koro, ngasidi nane se puk yam nungaite. Nang pamlam ai manung janguge. Bema, ibema, tabran he, bema. Taday lai sipida thaungne. Ibena, ima, itay di, butam na bayumdo, yenguning thokri dudi. Numidang wairamni, wairang zawdu, thonggal lepaga, tam na bayumdo yenglaga. Handakti, amay batawraga, tinmulay mo singse, noin tantoklaba. Aduga, ay hekta oirgi yumse. Korowdo, wairang zawgi tungdagi. Mama, ay di mama ngay bada sibu sidawre. Aduga mama na, asigi yumse yenglaga, kari mondrang sanay no. Mondrang nati bungo, ay masigi yumse pamine. Amay bata naraga, kihan kangali butse. Kung pak na kauraga, taan kikitawani. Moirang zawgi tungdagi, Takonbina. Yam taan ba ngamani? Nahan makayumse, sit nana tawramaga, ngasi sayon lama paradayne. Imung na nubi magkapay haydana, tabak pairaga, kapag sentorakpado. Tumin layo hey. Adudi, ay na, lekay gimisang dana ba pagi tawraga. Nang na, lekay ko'y bada, adu yuado. Kayam ni sandok lamle, ha, nati, mi kayam kihurage ba, ha, wari duda. Korona, mama, ay nila isisu, asigi sige ni. Ay do, kok yam sarin nini. Lintoy na, yung kara pasan saramuhay. Midi sel pai bani na, ay giyum tu si ikay. Yengwala yung nasu khangdi, yung ni kay na. Moirang zaw na, nang naining ni si karinoy bunga. Nang asigi tam na yung si, nang wanda, namapansin gi hayro. Adudi yaroy ne, yung si dami lay trabaso, yung sige mapulay ne. Takonbina. Mapugati, lakta bu koy rete bungo. Umang maluro ba yung si, nang mama sengdok padagi, kara nali ne. Kara tam na zaraso, nang amalay na din niya, kiba kara panilay kayse. Moirang zaw na, Takonbida suktok laga. Tumilayo hey! Mana lay singkraga, magi dong way kradi, kamay dong ni ha. Korong na, mama, karan nganglan, ay kok yam sari. Duhong basi matang tadani. Nang naining ni si, masigi yung si. Nang yung sagi hari na tro, hay bunga. Ngay ko, laykay na, kusita uy hay ni. Aduna, ay giyum si, nang yung adum saro. Ay, agi but giyum si layriba. But kapset pise, masita alaga. Nanegi bani di, asida layrage. Is, honang na tomda layo, ay disung layroy. Ibu nga, biya mo sak thongawri bani, janga silaw. Mamsilak labadi, mise, kuntak lan sikrani. Laykay kulki nupanin na bu, marin yaw basto amata layta bani. Nupiya nga, mapalipan thongpa kinare hayrati. Pali nay na, numidang di, layrak kulakse, kara sangbiba yay na. Moy ahum do sanglay, moirang zaw do tungdagi. Noy mayra paibidi, sang ba kaidogi? Mayra paibi haise, numidang sang na nabanine. Korong na noklaga, kamay na no haise mama. Mayra haradi, may namdo natro, aduga paibi haribasina, nupising natro, ha? Mayra bu, ayuk nungtil na paiba hong nabro, numidang na paidong natro, adu iradi, numidang mayra pairaga, thokpam thoktro, nupising siya, hai bunga. Moirang zaw yung gatang na ba ahal hanubi amana, magi yana kagi thongnaw du hangdok laga. Hayman singman kray bungo nang su. Mayrado, nupa noy di, paiba yade bra, ha? Hay Takonbi, numidang nangi huido, masin pun silaga tamuko. Ahingda, kanamu udana kapino kangne, hay nadamu na suloyre. Chak to hu hap chilaga, ahingda kap hui singse, loy na hat pa soy drabani yengo. Ahing nong yay ni, Korowgi mapa selungdu magi nupi thabalayga thongalgi konthongda pudol lama pairaga selungna. Nasa nupa dubu leklak toy zalani mama. Leklak to mandi da mapa. Isa nupa gine dana. Kangkhong otpi cycle lamta phauba hek thami ba ngamdi da ko aise. Makhong na satpada wazaraba isa se. Thabalay maray lakjarani. Sanga silaw saksa thoklurasi. Insang mata duga jengda duga ingkhrabadi yotpa mu yaroi. Somda Korowdu moirang zaw na thongal phauba thindoklam laga moirang zawdu kibadagi tumin jangkre Korowdu matomta. Mama i leram jeni dosha haibaduni
ꯃꯁꯤꯒꯤ ꯑꯍꯜꯁꯦ ꯃꯥꯡꯗ ꯎꯔꯤꯕ ꯌꯨꯝꯁꯤꯗꯤ ꯊꯥꯕꯜ ꯃꯉꯥꯜꯅ ꯌꯩꯕꯗ ꯉꯧꯔꯣꯛ ꯉꯧꯔꯣꯛ ꯉꯧꯕ ꯐꯛꯂꯥꯡꯁꯦ ꯀꯌꯥꯗ ꯃꯌꯦꯛ ꯁꯦꯡꯅ ꯐꯖꯔꯤꯕꯅꯣ ꯃꯁꯤꯒꯨꯝꯕ ꯌꯨꯝꯁꯤꯗ ꯑꯩꯒꯤ ꯂꯤꯟꯊꯣꯏꯗꯣ ꯄꯨꯁꯤꯟꯕ ꯉꯝꯂꯕꯗꯤ ꯅꯨꯄꯤ ꯃꯌꯨꯝꯒꯤ ꯃꯃꯥꯡꯗ ꯑꯩꯈꯣꯏ ꯏꯃꯥꯒ ꯕꯥꯖꯤꯒꯅ ꯀꯌꯥꯗ ꯆꯥꯎꯊꯣꯛꯆꯒꯅꯤ ꯐꯔꯦ ꯍꯌꯦꯡꯃꯨꯛ ꯂꯥꯛꯂꯒꯦ ꯉꯁꯤꯒꯤꯗꯤ ꯆꯠꯂꯒꯦ ꯀꯣꯔꯧꯗꯨ ꯐꯖꯕ ꯌꯨꯝꯗꯨꯗ ꯈꯣꯏꯗꯥꯅ ꯌꯦꯡꯂꯝꯂꯒ ꯃꯌꯨꯝꯗ ꯍꯟꯈꯤꯕꯒ ꯐꯖꯕ ꯌꯨꯝꯗꯨꯒꯤ ꯅꯥꯀꯜꯗ ꯍꯧꯕ ꯃꯅꯥ ꯄꯨꯡꯕ ꯍꯩꯅꯧ ꯄꯥꯝꯕꯤ ꯑꯃꯒꯤ ꯃꯔꯛꯇ ꯃꯃꯤꯠ ꯂꯪꯇ꯭ꯔꯤꯛ ꯂꯪꯅ ꯃꯁꯝ ꯃꯅꯥ ꯏꯐꯥ ꯐꯥꯕ ꯀꯔꯤꯒꯨꯝꯕ ꯑꯃ ꯀꯣꯔꯧꯗ ꯃꯨꯟꯅ ꯌꯦꯡꯂꯒ ꯂꯩꯍꯧꯔꯤ ꯅꯣꯡꯉꯥꯟꯕꯒ ꯐꯖꯕ ꯌꯨꯝꯗꯨꯒꯤ ꯂꯝꯕꯤ ꯃꯃꯥꯡ ꯑꯣꯏꯕ ꯃꯣꯏꯔꯥꯡꯖꯥꯎꯒꯤ ꯊꯣꯡꯒꯥꯜꯗ ꯂꯩꯀꯥꯏꯒꯤ ꯃꯤꯑꯣꯏ ꯈꯔ ꯃꯣꯏꯔꯥꯡꯖꯥꯎꯒ ꯋꯥꯔꯤ ꯁꯥꯔꯤ ꯕꯣꯔꯥꯖꯥꯎ ꯀꯧꯕ ꯂꯩꯀꯥꯏꯒꯤ ꯅꯨꯄꯥ ꯑꯃꯅ ꯃꯣꯏꯔꯥꯡꯖꯥꯎ ꯅꯪꯒꯤ ꯋꯥꯔꯤꯗꯨ ꯆꯥ ꯀꯩꯊꯦꯜꯗ ꯐꯝꯂꯒ ꯐꯖꯅ ꯁꯥꯟꯅꯧꯁꯤ ꯏꯇꯥꯎꯁꯥ ꯇꯟ ꯕꯣꯔꯥ ꯆꯥꯅ ꯆꯥꯅ ꯃꯣꯏꯔꯥꯡꯖꯥꯎꯒꯤ ꯋꯥꯔꯤ ꯇꯥꯔꯨꯁꯤ ꯇꯟ ꯆꯥ ꯊꯛꯄ ꯂꯣꯏꯔꯒ ꯕꯣꯔꯥꯖꯥꯎꯅ ꯃꯈꯨꯠꯇꯨ ꯀꯟꯊꯣꯛꯂꯒ ꯑꯐꯕ ꯋꯥꯅꯤ ꯀꯩꯅꯣ ꯑꯗꯨꯗꯤ ꯃꯣꯏꯔꯥꯡꯖꯥꯎ ꯉꯝꯅꯤ ꯍꯥꯏꯔꯗꯤ ꯂꯩꯖꯁꯅꯨ ꯃꯣꯏ ꯂꯩꯔꯕꯗꯤ ꯂꯩꯀꯥꯏꯒꯤ ꯅꯨꯄꯤ ꯑꯉꯥꯡꯗꯒꯤ ꯍꯧꯔꯒ ꯑꯩꯈꯣꯏꯁꯨ ꯀꯤꯔꯔꯣꯏꯅꯦ ꯍꯥ ꯍꯣꯏꯗ ꯇꯥꯗ ꯂꯩꯍꯜꯂꯁꯤ ꯑꯩꯁꯨ ꯌꯨꯝꯗꯨ ꯆꯪꯗꯕ ꯐꯅꯗꯤ ꯀꯨꯏꯔꯦ ꯅꯣꯡꯃ ꯑꯌꯨꯛ ꯑꯃ ꯏꯃꯨꯡꯗꯨꯗ ꯃꯤ ꯀꯞꯂꯛꯄꯗꯒꯤ ꯆꯪꯗ꯭ꯔꯦ ꯕꯣꯔꯥꯖꯥꯎꯅ ꯍꯦꯔꯥ ꯍꯩꯅꯈꯤꯗ꯭ꯔꯦꯗ ꯃꯣꯏꯔꯥꯡꯖꯥꯎ ꯅꯪꯒꯤ ꯋꯥꯔꯤꯁꯦ ꯌꯥꯔꯦ ꯇꯣ ꯅꯪꯒꯤ ꯋꯥꯔꯤꯗꯣ ꯐꯔꯦꯗꯣ ꯑꯉꯥꯡꯗꯨ ꯂꯩꯒꯦ ꯍꯥꯏꯔꯕꯅꯤꯅ ꯌꯨꯝꯗꯣ ꯈꯔ ꯂꯨ ꯅꯥꯟꯅ ꯊꯝꯕꯤꯁꯤ ꯍꯌꯦꯡ ꯂꯩꯀꯥꯏꯒꯤ ꯅꯍꯥ ꯈꯔ ꯈꯣꯝꯃꯒ ꯅꯣꯏꯗ ꯆꯥꯛꯂꯦꯟ ꯑꯃ ꯁꯤꯜꯂꯒ ꯌꯨꯝ ꯏꯪꯈꯣꯜꯗꯣ ꯁꯦꯡꯗꯣꯛꯄꯤꯔꯁꯤ ꯉꯝꯖꯔꯒꯗꯤ ꯏꯃꯨꯡꯗꯨꯁꯨ ꯃꯩ ꯊꯥꯟꯕꯤꯔꯁꯤ ꯍꯣꯏ ꯇꯥꯗ ꯊꯤꯕꯣꯡ ꯌꯥꯎꯕ ꯁꯨꯅꯤꯡꯗꯕ ꯑꯉꯥꯡꯁꯤꯡꯗꯣ ꯆꯥꯛ ꯌꯥꯎꯔꯕꯗꯤ ꯁꯣꯏꯗꯅ ꯂꯣꯏꯅ ꯂꯥꯛꯀꯅꯤ ꯕꯣꯔꯥꯖꯥꯎꯅ ꯃꯣꯏꯒꯤ ꯃꯔꯛꯇꯨꯗ ꯏꯆꯥ ꯅꯨꯄꯥꯁꯨ ꯌꯥꯎꯔꯤꯕꯅꯤꯅꯦ ꯑꯗꯨꯁꯨ ꯏꯕꯣ ꯀꯩꯝ ꯈꯜꯂꯨꯅꯨ ꯇꯥꯗ ꯑꯩꯒꯤꯁꯨ ꯏꯆꯥ ꯅꯨꯄꯥ ꯄꯣꯛꯂꯝꯂꯕꯗꯤ ꯌꯥꯎꯔꯝꯗꯣꯏꯅꯤ ꯆꯥꯛꯂꯦꯝ ꯆꯥꯕꯗꯣ ꯅꯣꯡꯉꯥꯟꯕꯒ ꯃꯣꯏꯔꯥꯡꯖꯥꯎ ꯍꯣꯏꯗ ꯍꯪꯒꯥꯝꯗ ꯉꯥꯈꯥ ꯈꯔ ꯆꯥꯏꯕ ꯏꯟꯁꯥꯡ ꯀꯣꯔꯐꯨ ꯑꯃ ꯇꯀꯣꯟꯕꯤꯅ ꯀꯟꯅ ꯊꯣꯡꯂꯤ ꯑꯗꯨꯒ ꯂꯩꯀꯥꯏꯒꯤ ꯅꯍꯥ 4-5ꯒ ꯂꯣꯏꯅꯅ ꯚꯨꯠꯇꯣꯛꯄ ꯏꯪꯈꯣꯜꯗꯨ ꯀꯟꯅ ꯁꯤꯠ ꯁꯦꯡꯂꯤ ꯃꯣꯏ ꯅꯍꯥ ꯃꯔꯛꯇꯒꯤ ꯃꯥꯏꯊꯣꯟ ꯀꯧꯕ ꯄꯥꯈꯪ ꯑꯃꯅ ꯇꯥ ꯃꯣꯏꯔꯥꯡ ꯀꯔꯤꯅꯣ ꯉꯥ ꯊꯣꯡꯉꯦ ꯍꯥꯏꯔꯒ ꯃꯅꯝꯗꯤ ꯑꯝꯇ ꯂꯥꯛꯇꯦ ꯏꯕꯨꯡꯉꯣ ꯃꯈꯨꯝ ꯈꯨꯝꯃꯒ ꯊꯣꯡꯕ ꯏꯟꯁꯥꯡꯕꯨ ꯃꯅꯝ ꯀꯔꯝ ꯍꯥꯏꯅ ꯁꯤ ꯇꯥꯅ ꯂꯥꯛꯇꯣꯏꯅꯣꯅꯦ ꯀꯩꯅꯣ ꯇꯥꯗ ꯃꯈꯨꯝꯕꯨ ꯐꯤꯅ ꯌꯦꯠꯂꯒ ꯊꯣꯡꯕ꯭ꯔꯥ ꯍꯥꯏꯁꯤꯕꯣ ꯎꯌꯥꯟ ꯃꯈꯨꯝꯗꯨꯕꯨ ꯑꯍꯣ ꯑꯔꯥꯛꯀ ꯈꯖꯤꯛ ꯐꯥꯎꯕ ꯂꯩꯇ꯭ꯔꯕ ꯍꯥꯏꯁꯤꯕꯣ ꯃꯥꯏꯊꯣꯟ ꯌꯥꯏꯃꯗꯤ ꯀꯔꯣꯝꯗ ꯆꯠꯈ꯭ꯔꯦ ꯃꯈꯣꯡ ꯍꯥꯝꯅꯤꯡꯉꯤ ꯆꯠꯈꯤꯕꯅꯤ ꯑꯩꯗꯤ ꯃꯥ ꯂꯥꯛꯇ꯭ꯔꯁꯨ ꯆꯥꯛꯇꯤ ꯆꯥꯎꯔꯅꯤ ꯑꯗꯣ ꯄꯣꯠ ꯃꯍꯤ ꯈꯔꯗꯤ ꯄꯤꯌꯨꯀꯣ ꯃꯥꯔꯤꯅꯕ ꯏꯟꯁꯥꯡꯒ ꯁꯣꯝꯗ ꯌꯥꯏꯃꯗꯨ ꯇꯝꯅꯕ ꯌꯨꯝꯗꯨꯒꯤ ꯌꯦꯅꯈꯥꯗ ꯀꯗꯥꯏꯗ ꯂꯩꯕꯖꯥꯠꯅꯣ ꯃꯣꯏꯒꯤ ꯈꯣꯡꯍꯥꯝ ꯁꯪꯗꯨꯅ ꯑꯃꯥꯡꯁꯪ ꯍꯥꯏꯕꯁꯦ ꯋꯥꯔꯤ ꯇꯥꯃꯤꯅ ꯌꯥꯝ ꯁꯥꯎꯅꯕ ꯌꯥꯎꯔꯦ ꯆꯥꯛ ꯆꯥꯅ ꯆꯥꯅ ꯋꯥꯔꯤ ꯇꯥꯕꯒꯁꯨ ꯑꯗꯨꯝ ꯌꯥꯎꯕꯖꯥꯠꯅꯤꯗ ꯍꯥꯏꯗꯤ ꯑꯩꯗꯤ ꯃꯤꯒꯤ ꯃꯌꯨꯝꯗ ꯆꯪꯉꯒ ꯖꯨꯠ ꯆꯥꯗꯕ ꯋꯥꯔꯤ ꯌꯥꯝ ꯂꯤꯒꯜꯂꯤꯗꯅ ꯑꯗꯣ ꯋꯥꯔꯤ ꯑꯃ ꯂꯤꯔꯗꯤ ꯆꯥꯕ ꯊꯛꯄ ꯇꯨꯝꯕ ꯈꯟꯅ ꯆꯩꯅꯕ ꯅꯨꯡꯁꯤ ꯅꯨꯡꯉꯣꯟ ꯃꯈꯜ ꯁꯨꯅ ꯍꯥꯞꯇꯕꯁꯨ ꯌꯥꯄꯣꯟꯇꯦ ꯀꯩꯅꯣ ꯍꯧꯖꯤꯛ ꯃꯅꯨꯡ ꯆꯪꯊꯣꯛꯂꯕꯗꯤ ꯍꯣꯔꯦꯟ ꯉꯥ ꯊꯣꯡꯕꯗꯤ ꯈꯣꯡꯒ꯭ꯔꯥꯏ ꯆꯜꯂꯒ ꯅꯤꯛꯁꯤꯟꯗꯅ ꯐꯨꯖꯤꯟꯕ ꯌꯥꯔꯅꯤ ꯌꯥꯏꯃꯗꯨ ꯌꯦꯅꯈꯥꯗ ꯂꯩꯔꯤꯉꯩ ꯃꯁꯛ ꯃꯇꯧ ꯐꯖꯕ ꯌꯨꯝ ꯑꯗꯨꯒꯤ ꯃꯅꯤꯡ ꯊꯣꯡꯗꯨ ꯒꯝ ꯂꯥꯎꯅ ꯂꯣꯟꯁꯤꯟꯈ꯭ꯔꯦ ꯑꯗꯨꯒ ꯌꯥꯏꯃꯅ ꯆꯠꯂꯤꯕ ꯃꯄꯥ ꯈꯨꯗꯤꯡ ꯏꯃꯨꯡꯗꯒꯤ ꯃꯤ ꯑꯃ ꯃꯨꯔꯨꯝ ꯃꯨꯔꯨꯝ ꯁꯣꯜꯂꯒ ꯏꯅꯕꯒꯨꯝ ꯌꯥꯏꯃꯅ ꯇꯥꯏ ꯌꯥꯏꯃꯗꯨ ꯆꯠꯄ ꯂꯦꯞꯄꯒ ꯃꯅꯤꯡꯒꯤ ꯊꯣꯡꯅꯥꯎ ꯑꯃ ꯑꯃꯨꯛ ꯂꯥꯛꯇꯅ ꯍꯥꯏꯗꯣꯔꯛꯏ ꯌꯥꯏꯃꯗꯨ ꯈꯪꯄ꯭ꯔꯦꯛ ꯈꯪꯅ ꯍꯦ ꯀꯔꯤꯅꯣ ꯊꯣꯡꯁꯨ ꯍꯥꯡꯗꯅ ꯊꯣꯡ ꯂꯣꯟꯕꯒꯤ ꯃꯈꯣꯜ ꯇꯥꯔꯤꯁꯦ ꯏꯁ ꯃꯥꯏꯊꯣꯟ ꯁꯣꯏꯗ ꯑꯣꯏꯔꯝꯒꯅꯤꯀꯣ ꯃꯥꯅ ꯏꯃꯨꯡꯗ ꯂꯩꯔꯒ ꯊꯣꯡꯁꯦ ꯇꯨꯃꯤꯟꯅ ꯍꯥꯡꯂꯒ ꯑꯩꯅ ꯎꯈꯤꯗꯧꯔꯦꯅ ꯈꯪꯂꯣꯟ ꯑꯃꯨꯛ ꯂꯣꯟꯕ ꯑꯣꯏꯔꯝꯗꯣꯏꯅꯤꯀꯣ ꯌꯥꯏꯃꯗꯨ ꯌꯦꯅꯈꯥꯒꯤ ꯊꯣꯡꯖꯤꯜꯂ ꯂꯦꯞꯄꯒ ꯃꯥꯏꯊꯣꯟ ꯅꯇꯣꯝꯇ ꯀꯤꯗ꯭ꯔꯣ ꯏꯃꯨꯡꯗꯨꯗ ꯑꯩꯌꯥ ꯈꯨꯝꯗꯤ ꯑꯗꯨꯗꯤ ꯑꯩ ꯅꯣꯏꯅ ꯀꯤꯍꯜꯂꯒꯦ ꯅꯪ ꯌꯥꯏꯃꯗꯨ ꯊꯣꯡꯗꯨꯗ ꯃꯨꯟꯅ ꯌꯦꯡꯂꯤꯉꯩ ꯃꯅꯨꯡꯗꯒꯤ ꯌꯥꯝꯅ ꯀꯤꯖꯕ ꯃꯤ ꯑꯃꯒꯤ ꯈꯣꯟꯖꯦꯜꯗ ꯌꯥꯏꯃꯥꯎ ꯌꯥꯏꯃ ꯑꯩ ꯌꯥꯝ ꯀꯤꯌꯦ ꯅꯪꯗꯤ ꯀꯤꯗ꯭ꯔꯣ ꯍꯥ ꯌꯥꯏꯃꯗꯨ ꯅꯣꯛꯐꯦꯠꯀ ꯇꯧꯔꯒ ꯀꯤ ꯇꯥꯕꯅꯤ ꯀꯩꯅꯣ ꯃꯤ ꯇꯝꯅꯕ ꯌꯨꯝꯗꯨ ꯆꯪꯉꯗꯤ ꯏꯃꯨꯡꯗꯒꯤ ꯈꯣꯟꯖꯦꯜꯗꯨ ꯅꯤꯛꯅ ꯑꯃꯨꯛ ꯅꯪ ꯆꯪꯉꯛꯑꯣ ꯑꯃꯝ ꯃꯅꯨꯡꯁꯤꯗ ꯏꯇꯣꯝꯇ ꯂꯩꯕ ꯀꯤꯌꯦ ꯅꯪ ꯆꯪꯉꯛꯑꯣ ꯌꯥꯏꯃꯗꯨ
masam mana chap yungi. Hus, he, kanano? Manung lay do, ha? Manung de lay do kanano? Mai thon, tang moirang zao, mai thon. Imung da gimo. Yai mau, lao lao, nang chang lao, lao. Imung da lari ba mi do, imung gi ka thung na ba, koi sen ba do, yai man na tai. Yai ma do ki man da na, ma phi mangi, adubu, yai ma do, alage. Yai ma do ki man da na ma phi mangi, adubu yai ma do, mi do gi khonjel ta ba da, imung da sang ning li. Som da moi mari manga di, moi rang zau hoi da, cha ka na sari, nau sa ka bu nu pa ma na. Yai ma di dum, wa chi yo re ngo tau ton le doi ni. Ma na wa thi orem tong mai ni, ma na ngang ba, ka am da tha za ji se. Hauji su, mi gi khol du da, wa thi ta ki ni ma. Somda, tamna ba yung dudadi, masak uda ba karigumba, thawai amana, yai madu, ihing na hing sawa makai, imung du thung na ba, koi sing singli. Imung du su, ina pungang ngang ni. Adubu, yai ma yak sang dudi, matwa yaw tre. Yai madu, mamitu taru pangli, aduga, masak uda ba thawai du na, yai mabu hausik su, imung adu ka thung na, koi sing singli. Yung madu lay ba, sa uda but aduna, yai madu, lam yai du da, padrak lang na thadaraga. Asiba mi, aigi yung manung da, mi sanglakanu ko. Sanglaklaga na, hankranu ko. Yai mana, pazaba yung manung du da, sirambagi pao du taba da, koro, makok yam na sarami. Koro du, mapaga mamaga yung manakta pamlaga. Bazi, luhong bayang sida ngay. Siraga sano, aigi di, may sopayade. Muile kay mising nubu, sonogol ay subazado. Yung dudabu, lighting kuram laga, sang yade bro. Mama tabalay na. Misu, yung mingkol siyang masang luban ni haridana. Nangin nating pang mani, sang lurito. Sana yun ay masang luban nate. Mapase lung na. Kamay tong ni side. Laika ay mi makay di, ayok ng tilpaw ba. Mi amatatok pa kiri harine. Ibungo, tabak ang masalo silaw. Korong na, kaya na ba si? Adu hanglano, ko, adu hanglano. Luhong mo di, nasiheng tangara bukan sida. Lai na ngamra, ipay sa na ngamra haibdo, yeng na butawa ni. Koraw doon o fetong na. Nang gumay ipalar ang bagini, ipalar, halake. Koraw doon o fetong na. Nang gumay ipalar ang bagini, ipalar zarso, masak mataw pazabi, inakara kun minupima, lawbang amisi. Imay pagi isa ngakta na gati, tuka na koraw na tiko. Mama na, ibu nga, ay ko'y giisat nga patoko, ko, nang giisat ang tanga kisi. Napana sa gisa kadori ba, akiba tabak to, saksara gasano. Silung na. Ay nabu, jut saba tabak di, tarok loy na mama, nato ko raw. Mapamasado, moirang zaw hoy da pamli, silung mo na moirang zaw da. Kari hay baybay. Asige butok po yung sida laram liba misingdo, kana-kanano, amda kang deba. Ibay nang su, uy dabdi pati na ngangi. Uy daba ngang bunat te silo. Miyoy singdu, kuy na laram ba sunate. Koraw na, kuy no ay sibo, kayang kuy na laram ki misingdu mama. Yung sige wari se, ay libat ta libo ko. Tabara zaw hoy da salaga, mangondo ay na wari do, lihal lasi. Bora zaw yung dani, silunga koraw ka do, bora zaw ki manakta pamli, aduga, moirang zaw di, Thongal daw ba umagi matol da yenglaga usekta sairong kapli. Bora zawdu, moirang zawda yenglaga. Moirang zawdi, masigi warise, sukli liyu yadabani. Cha kaithel da phamlaga, cha amum thaklaga warise, phajana ai lirage bungo. Bora zawdu khu namlaga hawai ke tawbaga selungna. Tada gi sida adum libiro, ai cha borado. Aikoi baida lehaluragi. Bora zawdu phamtharaga. Ai khwang sidi yare kung kwa machet ama yaukibuduna karaida yepkre. Napa na sana laini haiba phazaba yumdo cheki yumniko. Yumdo ngasidagi chahi mangagi mamangda sakibani. Ingkholdudi moirang zawgini haiba noishu khanglibuduni. Mana haidabagi wani. Adugini
Mana chit sengdana thamjaribudo yumdugi mapuna atopa lam amadagi yum honglaga ingkholdo noigi moirangzaudagi leiraga phajaba yumdo saraba matung yumbudugi imung puna leireko ado moyani khaktani yumdu leibududi mamaga masanupi amaga nongma yumduda nupa naha ama lakhi nupa naha dusu nongma khak laklambadagi toina lakpa horakle aikhoinasu leikainasu toina dama ure korona nupado nupidugi masanupidu koiba lai oireni nati masanupiga mari leinaba nupa naha nati laklibudo selungna soidre nupi masadugi mamaga aronba mari thamba nupa soido oiramlani dudi nupa tu tada borazauna noyani kok yamna lingi adubu noyani hariba khalibudo loina lali nupado nupi masadugi mapani nupi masadugi mamado mapaga khainaraga lona yum honglakpani yumduna nupiduna hana saraga thamba mali adubu nupi masadugi mamana mapaga khainarabanina mayumduda amuk hansi yadre warise moirangzaung lirabadi hena mamut tagadabani se moirang ihe u matonsi damu karaga leiramlene ahal loiraga odokna lemjakidredako awoiba koraudu moirangzaungna u matolna tongkibaduda yenglamlaga borazauda khurana warido saurakpa adum libiro nupaduna toina laklibadudi masanupido lauba lakliba oirazanidana adaidi nupi masadugi maramdagi nongma matai manaudo yam thina khatnaba moirangzaungna tai hai borazaudu numitugi wari lirei numitu sanaregi mapa lukhoiga sanaregi mama sanazaubiga yam thina khatnari lukhoina sanazaubi angangse aina yokpa yaraba sahini aduga aikhoi ani yanakibadi nangna sahi manga yokpa aduga aina sahi manga yokpa haibani aduga nangna nangi matam loriba kan angangse sida lona yum saraga tumina senba yabro ha ibema nangna pagi manakta leiningbra natraga aigi nakta adum leiningbro sanareina ima aidi ima sunungsi aduga pabung sunungsi aduna noini puna leiminaba pami aidi sanazaubidu khangsau saugoli he aina hangisi adu nate nang aiga leiminaningbra natraga napaga leiminaningbra hangbani lukhoina hei sanazaubi nang madu dawgono nangna ngangsida adumaina tawdana kihandana nangna ngangse koipububani ai loina khangbajani sanazaubi lukhoida kapaga laurai he nangna okpo lamsa chatlamlagadi ngasi ibadi khainaribase khainaramloine aidi isa nupi phauba oktaba nangi nakta thamba kirene sanaraidu mamada sauni yenglaga ima nang adugi wahidudi haimandra imagi wahidudi isai tomda tabada hangoyu phawi sanazaubidu sanaraide khana yenglaga hira masisu mapau oktaba sigi misanga sangladana masidi tungda yeblibi thangsina mangak samtuda hey sanazaubidu magi tungda yeblamba thangaduna masanpi sanaregi mangak samda sakhum thangduna job launa thinjillaga sanaregi ngaksam utongdu sat launa lenkhai lukhoidu masanupidi yenglaga o khongai kapkhalai sanazaubina sanaregi mangak samda thangdu lena phajaraba yum adugi ka thungnaba koisingsingi aduga lukhoina masanupigi asiba haksang adubu phanaba koitan tanari sanazaubidi masanupidu hatoklamlaga mafam khangdana mangtri moirangzauga tokonbigi sanglakpada lukhoidi masanpi sanaraibu kollaga wantha kaplaga leirami adubu sanaregi mangak samdu tali humjak yali borazaugi waridu tarubadagi selungdi phajaba yumdu hainadabana loire selungna adudi matai manaududi hauzik kaida legi tada nupidudi khangde adubu moirangzaudi angangdugi mapaga ingkholdo leina yonabanina mafam khanglamgani hauzik korauga selunga moirangzaudu lukhoigi yumda leire lukhoina korauda kaishu kaiba leite de ibungo
Nang mamana yarabadi nangi dum oizarabasu yaraba inkhulni. Aduda isa nupina natai masadana tamnaraklaga leiba ngamloidra adu khaki wanida. Moirang zauna adu ibungo angangdugi mamadudi kadaida laikre. Lukhoina sana zawbira tata madi angawba thamfamda leibani ado aidi mabu yingsilutre yingsinbagi mathausu tatre siraga sijakrasanu angawba thamfamdagi chekre kaina pau laklambani. Korongna o chengkreba adudi miga hatlure farak amu tanaroidra khura. Isa nupigi mamado laibak thiba gari longbagi thogdok amada chahi amamu makok layengluraga leirubani. Madudagi layenglam matung masabudi layengma phare adubu makokto hanglubudagi wakhalena soikre. Aibusu nupi amataga jamna kauna ngangnaba yade oktaba nupa haidana adubak sawi. Adagidi mana ise khainarase haidana khainare mabu layengma minasu mana pamado khara tawbiyu hairakpadagi magaiga khainare adubu angawba mi amagi manakta sahi tara kharada ngairibi isa nupina manakta leibadudi aisu isa kaubanina thamba ngamlaktre phattanungda thokotra haidana. Lukhoidu mapi tap tap tare lukhoi makha tare aisu isa nupsiko sana zawbiga aiga khainaba haibase isa nupigi punsida akaiba yamna lakkadoini. Sana zawbina isa nupibu mahi masing taman kadaba nate maramdi madi adugi wakhal leiba nate. Mana pamlibase supnatagi mapa ingondagi masa nupibu lotlaga thamma masi khaktani. Maramdi aise oktaba mapani masa nupida katuk karan tauba yaurakkani haidana kayada tukatchakraba sana zawbigi wakhalno adubu madi wakhal soirabini. Mana ibu angangda yamna sokpa nupi angangda sokpa oktaba mapa ama oina ukrabanina mama masa tukhaina thamkre. Aisu mama masagi manakta toina sale awat apa haibadi aigi itu isa oibanina aina sana zawbibu senazai. Isa nupisu aina lona sen thillaga mahai tamhalibani. Haijabagi wani tada phajaba yumdusu aina lona sabirini. Mamaga ya khainabagi ningai horakpadagi mana masa nupibu koisen selaga lotpaduda tada moirang zawga tanaraga tadagi inkoldo aina leiraga sana zawbagi yumdo mana pamjaw mongdo lona khangdoklaga sarini. Selunga korauga du moirang zawdi yengli moirang zawna aduni bungo wari su khanglabani na haujik kari tawsige do noi yumbuga tanazaro koro ado ibungo lukhoi nangi khodo korong mapa masada pithokrabasu yumdudi aingonda piyuni bo. Lukhoina tada tamnaribududi ingkoldu natteko yum manungduni ko. Selungna wakhal isok thana ngarang nahandasu naha ama yum manungduda leitreni taw. Lukhoidu kokchaubi kai is karino haribasibo oh ibema nangsu mi hatlaboyedako ibungo nangbu yumdo leirurenuda nangi yumdo aigise sizinazaro natraga nangi yum ama ai nangi inkolda luhongba nangnaba sabirage. Selungna ibungo nangna yumduda leitaba matamda thabel khang sakhi matamda imauda dasa tahuba yai. Korongna noklaga bajiga imaga namau sanglaga leudoi. Selungdu mangakta yaliba khudaidu kallaga golai ariem thoki ahipa sajarami aisu. Numidang amani koraudu phajaba yumdugi thongalda lepaga hainau pambiduda munna yengli. Masigi hainau pambisida kainomadi leirise butti oiroi butnabu hainau pambida karaga unomdong nate natraga leihidrabi nupi masadugi mama angawbido oirazala tutu amuksu nomle hainau pambi mathaktagi phingau sekpi ma kumtharak libase
ꯀꯔꯤꯅꯣ ꯃꯁꯤꯗꯤ ꯎꯁꯤꯗꯒꯤ ꯃꯈꯨꯠ ꯑꯝꯇ ꯀꯣꯟꯗꯕꯤꯗ ꯃꯈꯣꯡꯁꯤꯅ ꯌꯣꯡꯗꯧꯅ ꯀꯣꯜꯂꯒ ꯀꯨꯝꯊꯔꯛꯂꯤꯕꯁꯦ ꯀꯔꯤꯅꯣ ꯍ ꯀꯣꯛꯁꯤꯅ ꯀꯣꯛꯆꯥꯎꯕꯤ ꯀꯥꯔꯛꯂꯤꯕꯁꯤꯅ ꯑꯩꯕꯨ ꯈꯨꯔꯥ ꯂꯨꯈꯣꯏ ꯍꯣꯏꯗ ꯍꯥꯏꯖꯔꯒ ꯑꯩꯒꯤ ꯏꯪꯈꯣꯜꯗ ꯑꯣꯏꯅ ꯌꯨꯝ ꯁꯥꯍꯜꯂꯁꯤꯔꯥ ꯊꯥ ꯑꯃꯒꯤ ꯃꯇꯨꯡꯅꯤ ꯂꯤꯟꯊꯣꯏꯒ ꯀꯣꯔꯧꯒ ꯂꯨꯍꯣꯡꯂꯕ ꯃꯇꯨꯡꯅꯤ ꯀꯣꯔꯧꯒ ꯂꯤꯟꯊꯣꯏꯒꯗꯨ ꯂꯩꯈꯤꯗ꯭ꯔꯤꯕꯤ ꯁꯅꯥꯔꯩꯒꯤ ꯐꯖꯕ ꯌꯨꯝꯗꯨꯗ ꯂꯩꯔꯛꯄ ꯊꯥ ꯑꯃ ꯐꯥꯖꯤꯜꯂꯛꯀꯗꯧꯔꯦ ꯑꯗꯨꯕꯨ ꯍꯧꯖꯤꯛ ꯐꯥꯎꯕꯒꯤ ꯑꯣꯏꯅꯗꯤ ꯌꯨꯝꯗꯨꯗ ꯀꯔꯤꯁꯨ ꯊꯣꯏꯗꯣꯛꯄ ꯑꯀꯤ ꯑꯈꯪ ꯂꯩꯇꯦ ꯀꯣꯔꯧꯗꯨ ꯃꯥꯒꯤ ꯍꯥꯟꯅꯒꯤ ꯌꯨꯝꯗꯨꯗ ꯃꯄꯥꯒ ꯋꯥꯔꯤ ꯁꯥꯔꯤ ꯀꯣꯔꯧꯅ ꯃꯄꯥꯒ ꯃꯃꯥꯒꯗ ꯕꯥꯖꯤ ꯍꯩꯅꯧꯗꯨꯗꯗꯤ ꯕꯨꯠ ꯍꯅꯨꯕꯤ ꯑꯃ ꯍꯦꯛ ꯍꯦꯛ ꯍꯩꯅꯧ ꯆꯥꯕ ꯀꯥꯏ ꯈꯪꯉꯤ ꯑꯩ ꯎꯔꯦ ꯎꯆꯦꯛ ꯃꯔꯨꯝꯁꯨ ꯍꯦꯛ ꯍꯦꯛ ꯂꯣꯛꯄꯁꯨ ꯃꯥꯜꯂꯤ ꯕꯨꯠ ꯍꯅꯨꯕꯤꯗꯣ ꯑꯗꯣ ꯌꯨꯝꯗꯨꯗꯤ ꯀꯔꯤꯝ ꯇꯧꯗ꯭ꯔꯦ ꯁꯦꯂꯨꯡꯅ ꯃꯤ ꯂꯥꯡꯕꯒ ꯃꯩ ꯉꯥꯟꯕꯒꯁꯨ ꯑꯣꯏꯔꯝꯕ ꯌꯥꯏꯗ ꯑꯩꯒ ꯅꯃꯥꯒꯁꯨ ꯂꯥꯛꯂꯒ ꯂꯩꯕ ꯌꯥꯕ꯭ꯔꯥ ꯌꯦꯡꯒꯦ ꯃꯝꯁꯨ ꯃꯝꯁꯤꯜꯂꯛꯂꯦ ꯌꯨꯝꯗ ꯍꯟꯅꯕ ꯇꯧꯔꯤꯕꯨꯡꯉꯣ ꯅꯪ ꯁꯣꯝꯗ ꯐꯖꯕ ꯌꯨꯝꯗꯨꯗꯅꯤ ꯂꯤꯟꯊꯣꯏꯗꯨ ꯃꯪꯒꯣꯜꯗ ꯐꯝꯂꯒ ꯄꯨꯗꯣꯜꯒꯤ ꯊꯥꯎꯁꯤꯁꯨ ꯌꯥꯎꯔꯝꯗ꯭ꯔꯦ ꯃꯩꯈꯦꯠꯁꯨ ꯃꯔꯨ ꯑꯅꯤꯈꯛ ꯉꯥꯏꯔꯦ ꯂꯥꯏ ꯊꯥꯎꯃꯩꯁꯦ ꯀꯃꯥꯏꯅ ꯊꯥꯗꯣꯏꯕ ꯁꯤꯗꯤ ꯌꯨꯝꯅꯦꯅ ꯐꯖꯔꯤꯗꯤ ꯉꯛꯏ ꯑꯗꯨꯒ ꯃꯩ ꯊꯥꯅꯕ ꯊꯥꯎ ꯐꯥꯎ ꯍꯦꯛ ꯊꯝꯗꯦꯅꯦ ꯗꯥ ꯀꯣꯔꯧꯗꯨꯅ ꯍꯧꯖꯤꯛꯐꯥꯎ ꯂꯥꯛꯇ꯭ꯔꯤꯁꯤꯅ ꯀꯩꯗꯧꯔꯕ ꯖꯥꯠꯅꯣ ꯅꯦꯅꯦ ꯍꯣꯏꯗꯒ ꯊꯥꯎ ꯂꯩꯕ ꯖꯥꯠꯂꯥ ꯈꯤꯇ ꯂꯧꯔꯨꯒꯦ ꯂꯤꯟꯊꯣꯏꯗꯨ ꯍꯦꯛ ꯍꯧꯒꯠꯂꯛꯄꯒ ꯏꯃꯨꯡꯗꯒꯤ ꯇꯥꯕꯗ ꯌꯥꯝꯅ ꯍꯩꯅꯗꯕ ꯈꯣꯟꯖꯦꯜ ꯑꯃꯗ ꯏꯇꯣꯝ ꯂꯩꯕ ꯀꯤꯌꯦ ꯂꯤꯟꯊꯣꯏꯗꯨ ꯏꯃꯨꯡ ꯂꯣꯝꯗ ꯁꯠ ꯂꯥꯎꯅ ꯌꯦꯡꯉꯤ ꯀꯩꯅꯣ ꯁꯤꯒꯤꯗꯨꯕꯣ ꯍꯦ ꯀꯅꯥꯅꯣ ꯅꯨꯃꯤꯗꯥꯡ ꯋꯥꯏꯔꯝꯁꯤꯗ ꯅꯌꯥ ꯈꯤꯒꯠꯂꯤꯗꯣ ꯏꯃꯨꯡꯗꯒꯤ ꯑꯃꯨꯛꯀ ꯂꯤꯟꯊꯣꯏ ꯍꯨꯏ ꯏꯃꯨꯡꯗ ꯆꯪꯉꯛꯑꯣ ꯂꯥꯛꯑꯣ ꯏꯃꯨꯡꯗ ꯆꯪꯉꯛꯑꯣ ꯂꯤꯟꯊꯣꯏꯗꯨ ꯁꯨꯃꯥꯡꯗ ꯈꯪꯒꯨꯝ ꯀꯨꯝꯊꯔꯒ ꯍꯦ ꯏꯃꯨꯡꯗ ꯂꯩꯗꯨ ꯀꯅꯥꯅꯣ ꯃꯄꯥꯟꯗ ꯌꯥꯝ ꯊꯨꯅ ꯊꯣꯛꯂꯛꯑꯣ ꯂꯤꯟꯊꯣꯏ ꯑꯩ ꯌꯥꯝ ꯀꯤꯌꯦ ꯑꯃꯝꯕꯁꯤꯗ ꯅꯪꯗꯤ ꯀꯤꯗ꯭ꯔꯣ ꯍꯥ ꯂꯤꯟꯊꯣꯏꯗꯨ ꯌꯨꯝꯗ ꯍꯥꯏꯐꯦꯠ ꯅꯛꯁꯤꯜꯂꯒ ꯏꯃꯨꯡꯗ ꯂꯩꯔꯤꯕ ꯅꯪ ꯀꯅꯥꯅꯣ ꯅꯪ ꯗꯥ ꯀꯣꯔꯧ ꯂꯥꯛꯑꯗꯤ ꯅꯥꯇꯩ ꯀꯌꯥ ꯆꯥꯔꯨ ꯌꯦꯡꯉꯣ ꯅꯪ ꯆꯪꯂꯛꯑꯣ ꯑꯃꯝꯕ ꯃꯅꯨꯡꯁꯤꯗ ꯏꯇꯣꯝ ꯂꯩꯕꯗꯣ ꯀꯤꯌꯦ ꯂꯥꯛꯑꯣ ꯂꯥꯛꯑꯣ ꯑꯩ ꯑꯃꯝꯕꯗ ꯂꯣꯠꯂꯦ ꯍꯨꯏ ꯂꯤꯟꯊꯣꯏꯗꯨ ꯏꯃꯨꯡꯗꯨꯗ ꯁꯛꯎꯗꯕꯤ ꯈꯣꯟꯖꯦꯜꯗꯨꯅ ꯆꯤꯡꯁꯤꯟꯕꯒꯨꯝ ꯇꯧꯏ ꯂꯤꯟꯊꯣꯏꯗ ꯃꯪꯒꯣꯜꯗ ꯀꯥꯈꯠꯀꯦ ꯍꯦꯛ ꯇꯧꯕꯒ ꯂꯤꯟꯊꯣꯏꯒꯤ ꯃꯈꯨꯠꯇꯨ ꯀꯣꯔꯧꯅ ꯇꯥꯞ ꯂꯥꯎꯅ ꯐꯥꯏ ꯂꯤꯟꯊꯣꯏꯗꯨ ꯈꯪꯂꯥꯎ ꯂꯥꯎꯔꯒ ꯀꯞꯄꯤ ꯂꯤꯟꯊꯣꯏꯗꯨ ꯍꯦꯛ ꯂꯥꯎꯅ ꯀꯞꯄꯒ ꯀꯣꯔꯧꯗ ꯗꯥ ꯀꯣꯔꯧ ꯏꯃꯨꯡꯗ ꯀꯩꯅꯣꯝ ꯂꯩꯈ꯭ꯔꯦ ꯅꯪ ꯑꯃꯨꯛꯇ ꯆꯪꯉꯒ ꯌꯦꯡꯉꯣ ꯗꯥ ꯀꯣꯔꯧ ꯀꯤꯕ ꯌꯥꯗꯦ ꯂꯤꯟꯊꯣꯏ ꯑꯩ ꯆꯪꯒꯦ ꯊꯕꯛ ꯇꯧꯒꯦ ꯀꯣꯔꯧꯗꯨ ꯈꯣꯏꯖꯨ ꯂꯩꯈꯥꯝ ꯈꯨꯗꯥꯞ ꯑꯃ ꯃꯥꯅ ꯌꯥꯜꯂꯤꯕ ꯏꯟꯁꯥꯡ ꯅꯥꯄꯤ ꯍꯥꯞꯄ ꯈꯥꯎꯗꯨꯗꯒꯤ ꯂꯧꯊꯣꯔꯛꯏ ꯑꯗꯨꯒ ꯃꯩꯈꯦꯠꯅ ꯁꯠ ꯂꯥꯎꯅ ꯈꯦꯠꯂꯒ ꯈꯣꯏꯖꯨ ꯂꯩꯈꯥꯝꯗꯨ ꯃꯩ ꯉꯣꯔꯣꯡ ꯉꯣꯔꯣꯡ ꯊꯥꯔꯒ ꯀꯣꯔꯧꯗꯨ ꯏꯃꯨꯡꯗ ꯆꯪꯈꯤ ꯏꯃꯨꯡꯗ ꯃꯁꯛ ꯎꯗꯕ ꯚꯨꯠꯀꯤ ꯊꯋꯥꯏꯗꯨ ꯑꯣꯛ ꯈꯣꯡꯒꯩ ꯀꯞꯂꯒ ꯌꯨꯝꯒꯤ ꯀꯥ ꯃꯅꯨꯡꯗ ꯀꯣꯏꯆꯦꯟ ꯆꯦꯜꯂꯤ ꯏꯃꯥ ꯍꯥꯟꯅ ꯍꯥꯠꯂꯨꯁꯨ ꯏꯃꯥ ꯍꯥꯠꯇ꯭ꯔꯤ ꯐꯥꯎꯕ ꯑꯩ ꯌꯨꯝꯁꯤꯗꯒꯤ ꯆꯠꯂꯨ ꯑꯩꯕꯨ ꯌꯨꯝꯁꯤꯗꯒꯤ ꯇꯥꯟꯕ ꯌꯥꯔꯣꯏ ꯏꯃꯥ ꯍꯥꯟꯅ ꯍꯥꯠꯂꯨ ꯀꯣꯔꯧꯅ ꯃꯁꯛ ꯎꯗꯕ ꯊꯋꯥꯏꯗꯨꯗ ꯃꯩ ꯆꯥꯛꯄ ꯈꯣꯏꯖꯨ ꯂꯩꯈꯥꯝꯗꯨ ꯄꯥꯏꯔꯒ ꯀꯣꯏꯇꯥꯟ ꯇꯥꯟꯅꯔꯒ ꯆꯦꯟꯒꯅꯨ ꯅꯃꯥ ꯑꯉꯥꯎꯕꯤꯗꯣ ꯑꯉꯥꯎꯕꯤ ꯊꯝꯐꯝꯗ ꯊꯤꯔꯨꯁꯣ ꯆꯠꯂꯣ ꯃꯐꯝꯁꯤꯗ ꯑꯩꯒꯤ ꯏꯃꯨꯡꯗ ꯑꯀꯤ ꯑꯈꯪ ꯄꯤꯕ ꯌꯥꯔꯣꯏ ꯑꯗꯨꯗꯤ ꯃꯩꯗꯨ ꯃꯨꯊꯠꯂꯨ ꯏꯃꯥꯁꯨ ꯀꯧꯔꯛꯎ ꯍꯨꯏ ꯅꯪ ꯑꯃꯝꯕꯗ ꯆꯪꯁꯤ ꯂꯥꯛꯑꯣ ꯍꯨꯏ ꯀꯣꯔꯧꯗꯨ ꯃꯥꯅ ꯄꯥꯏꯔꯤꯕ ꯃꯩꯗꯨ ꯏꯃꯨꯡꯗꯨꯗ ꯂꯩꯔꯤꯕ ꯀꯥꯁꯤꯡꯗꯨ ꯊꯨꯡꯅ ꯂꯣꯏꯅ ꯊꯥꯜꯂꯝꯂꯒ ꯃꯥꯒꯤ ꯈꯥꯎꯗ ꯌꯥꯎꯕ ꯃꯩꯀ꯭ꯔꯨꯛꯁꯤꯡꯗꯨ ꯏꯃꯨꯡ ꯊꯨꯡꯅꯕ ꯀꯣꯏꯆꯥꯏ ꯆꯥꯏꯊꯣꯛꯏ ꯃꯩꯇꯥꯜ ꯑꯁꯤꯕꯒ ꯆꯦꯡ ꯑꯍꯤꯡꯕꯁꯤꯡꯁꯨ ꯏꯃꯨꯡ ꯊꯨꯡꯅꯕ ꯆꯥꯏꯊꯣꯛꯏ ꯍꯧꯖꯤꯛ ꯚꯨꯠꯀꯤ ꯊꯋꯥꯏꯁꯨ ꯃꯈꯨꯜ ꯇꯞꯅ ꯇꯞꯅ ꯁꯤꯊꯈ꯭ꯔꯦ ꯀꯣꯔꯧꯒ ꯂꯤꯟꯊꯣꯏꯒꯗꯨ ꯃꯅꯦ ꯍꯣꯏꯗ ꯐꯝꯂꯤ ꯃꯣꯏꯔꯥꯡꯖꯥꯎꯅꯁꯨ ꯏꯃꯨꯡꯗꯨ ꯊꯣꯛꯈꯤꯕ ꯋꯥꯔꯤ ꯄꯨꯝꯕ ꯂꯤꯟꯊꯣꯏꯗ ꯂꯤꯔꯝꯃꯤ ꯀꯣꯔꯧꯅꯁꯨ ꯌꯨꯝꯗꯨ ꯂꯤꯟꯊꯣꯏꯕꯨ ꯄꯨꯁꯤꯜꯂꯛꯄꯒꯤ ꯋꯥꯔꯤꯁꯨ ꯂꯣꯏꯅ ꯂꯤꯊꯣꯛꯂꯝꯃꯤ ꯀꯣꯔꯧꯅ ꯂꯤꯟꯊꯣꯏꯗ ꯇꯁꯦꯡꯅ ꯑꯩꯗꯤ ꯌꯥꯝꯅ ꯂꯥꯏꯔꯕ ꯏꯃꯨꯡ ꯑꯃꯒꯤ ꯃꯤꯑꯣꯏꯅꯤ ꯂꯤꯟꯊꯣꯏ ꯅꯪꯒꯤ ꯈꯜꯂꯒ ꯑꯩꯅ ꯌꯨꯝꯁꯤꯗ ꯅꯪ ꯄꯨꯁꯤꯜꯂꯛꯄꯅꯤ ꯑꯩꯗꯤ ꯅꯪꯕꯨ ꯌꯥꯝ ꯅꯨꯡꯁꯤꯕꯅꯤꯅ ꯅꯪꯒꯤ ꯃꯥꯏꯁꯨ ꯉꯥꯛꯅꯤꯡꯉꯤ ꯅꯪ ꯆꯦꯜꯂꯕ ꯃꯇꯨꯡ ꯇꯉꯥꯏ ꯐꯗꯅ ꯌꯨꯝ ꯑꯃꯗꯤ ꯁꯥꯕ ꯃꯊꯧ ꯇꯥꯈꯤ ꯑꯗꯨꯕꯨ ꯌꯥꯝ ꯐꯖꯕ ꯌꯨꯝꯗꯤ ꯁꯥꯕ ꯉꯝꯂꯣꯏꯗꯕꯅꯤꯅ ꯑꯩꯅ ꯅꯦꯅꯦ ꯍꯣꯏꯗ ꯆꯠꯄ ꯈꯨꯗꯤꯡ
ꯇꯝꯅꯕ ꯌꯨꯝꯁꯦ ꯇꯣꯏꯅ ꯎꯈꯤ ꯐꯖꯕ ꯌꯨꯝꯁꯨ ꯁꯥꯕ ꯉꯝꯂꯣꯏꯗꯕꯅꯤꯅ ꯃꯥꯃꯒ ꯅꯤꯅꯤꯒ ꯇꯧꯔꯒ ꯂꯩꯈꯤꯗ꯭ꯔꯕꯤ ꯏꯆꯜ ꯑꯁꯤꯒꯤ ꯃꯄꯥꯗ ꯍꯥꯏꯖꯔꯒ ꯌꯨꯝꯁꯦ ꯑꯩꯒꯤ ꯁꯥꯕꯅꯤ ꯂꯤꯟꯊꯣꯏ ꯑꯗꯣ ꯋꯥꯔꯤꯁꯨ ꯂꯣꯏꯅ ꯈꯪꯂꯕꯅꯤꯅ ꯅꯪ ꯍꯧꯖꯤꯛꯇꯤ ꯑꯩꯕꯨ ꯌꯥꯝꯅꯁꯨ ꯋꯥꯔꯧꯔꯝꯂꯅꯤ ꯑꯩꯕꯨ ꯊꯥꯗꯣꯛꯂꯒ ꯆꯠꯂꯒ ꯍꯥꯏꯅꯁꯨ ꯅꯪ ꯍꯧꯖꯤꯛꯇꯤ ꯈꯜꯂꯝꯂꯒꯅꯤ ꯂꯤꯟꯊꯣꯏꯅ ꯇꯞꯅ ꯑꯀꯤꯕ ꯑꯃꯒꯤꯗꯃꯛ ꯑꯩꯅ ꯀꯔꯤꯒꯤ ꯑꯩꯒꯤ ꯏꯄꯨꯔꯣꯏꯕꯕꯨ ꯊꯥꯗꯣꯛꯂꯒ ꯑꯩ ꯈꯛꯀꯤ ꯁꯥꯐꯒꯗꯕ ꯃꯐꯝꯗ ꯆꯠꯀꯗꯣꯏꯕ ꯑꯗꯣ ꯉꯁꯤꯗꯤ ꯏꯁꯥꯁꯦ ꯑꯀꯤꯕ ꯈꯔ ꯂꯩꯔꯤ ꯇꯥꯀꯣꯔꯣ ꯑꯗꯨꯅ ꯅꯦꯅꯤ ꯍꯣꯏꯗ ꯂꯩꯔꯁꯤ ꯅꯣꯡꯃ ꯅꯤꯅꯤꯒꯤ ꯃꯇꯨꯡꯅꯤ ꯂꯩꯀꯥꯏꯒꯤ ꯃꯤꯑꯣꯏꯁꯤꯡꯁꯨ ꯀꯣꯔꯧꯒꯤ ꯏꯃꯨꯡꯗ ꯇꯝꯅꯕꯒꯤ ꯄꯥꯎꯗꯨ ꯑꯃꯨꯛ ꯇꯥꯅꯔꯦ ꯂꯩꯈꯤꯗ꯭ꯔꯕ ꯌꯥꯏꯃꯒꯤ ꯌꯨꯝꯗꯅꯤ ꯌꯥꯏꯃꯒꯤ ꯃꯄꯥꯅ ꯃꯥꯒꯤ ꯅꯨꯄꯤꯗ ꯑꯀꯤꯕ ꯌꯨꯝꯗꯨꯗ ꯊꯧꯅꯥ ꯐꯅ ꯊꯥ ꯑꯃ ꯍꯦꯟꯅ ꯂꯩꯕꯤꯔꯤꯕꯗꯣ ꯑꯩꯈꯣꯏꯅꯁꯨ ꯊꯧꯅꯥ ꯄꯤꯕꯤꯒꯗꯕꯅꯤ ꯌꯨꯝ ꯑꯗꯨꯒꯤ ꯃꯅꯨꯡꯗꯕꯨ ꯍꯦꯛ ꯆꯪꯂꯨꯔꯕ ꯍꯨꯏ ꯍꯧꯗꯣꯡ ꯐꯥꯎ ꯁꯤꯔꯤꯕꯅꯤ ꯂꯥꯏꯕꯛ ꯐꯕ ꯑꯃꯅ ꯀꯣꯔꯧꯒꯤ ꯑꯉꯥꯡꯗꯨꯅ ꯃꯄꯥꯟꯗ ꯂꯩꯕꯒꯤ ꯈꯔ ꯁꯥꯐꯍꯧꯔꯤꯅꯤ ꯌꯥꯏꯃꯒꯤ ꯃꯃꯥꯅ ꯊꯥ ꯑꯃꯁꯦ ꯀꯔꯤꯃꯠꯇ ꯇꯧꯔꯨꯗ꯭ꯔꯒ ꯉꯔꯥꯡ ꯅꯍꯥꯟꯗꯨꯅ ꯀꯃꯥꯏꯅ ꯑꯃꯨꯛ ꯇꯧꯔꯛꯂꯤꯕꯅꯣ ꯃꯄꯥ ꯂꯥꯏ ꯊꯃꯣꯏ ꯊꯥꯜꯂꯨꯗꯕ ꯅꯨꯃꯤꯠꯇꯨꯗꯒꯤ ꯍꯧꯔꯛꯄ ꯑꯣꯏꯒꯗꯣꯏꯅꯤ ꯃꯃꯥ ꯑꯗꯨ ꯃꯃꯥ ꯌꯨꯝꯗꯨꯒꯤ ꯏꯪꯈꯣꯜꯗ ꯍꯧꯕ ꯍꯩꯅꯧꯗꯣ ꯃꯗꯨꯗ ꯀꯔꯤꯒꯨꯝꯕ ꯑꯃꯁꯨ ꯂꯩꯕꯒꯨꯝ ꯇꯧꯏ ꯍꯥꯏꯔꯤꯅꯦ ꯑꯁ ꯃꯄꯥ ꯇꯥꯕꯗ ꯍꯩꯅꯗ ꯋꯥꯔꯤ ꯉꯥꯛꯇ ꯁꯨꯝ ꯇꯥꯁꯤꯜꯂꯛꯑꯦꯕꯁꯨ ꯌꯨꯝꯗꯨꯗ ꯑꯗꯨꯝ ꯂꯩꯍꯧꯒꯗꯧꯔꯤꯕ ꯃꯧ ꯃꯆꯥꯗꯣ ꯐꯠꯇ ꯅꯨꯡꯗ ꯊꯣꯛꯄ ꯌꯥꯏ ꯑꯗꯨꯅ ꯐꯠꯇꯕ ꯊꯋꯥꯏꯗꯣ ꯑꯃꯨꯛꯇ ꯂꯣꯏꯁꯤꯟꯈꯤꯅꯕ ꯀꯔꯤ ꯃꯇꯦꯡ ꯄꯥꯡꯕ ꯌꯥꯏ ꯍꯥꯏꯕꯗꯣ ꯀꯔꯤ ꯂꯩ ꯍꯥꯏꯕꯗꯣ ꯂꯩꯀꯥꯏ ꯈꯨꯜꯗ ꯍꯥꯏꯔꯒ ꯑꯃꯨꯛꯇ ꯇꯥꯟꯅꯁꯤ ꯍꯣꯏ ꯐꯔꯦ ꯑꯗꯨꯗꯤ ꯏꯇꯥꯎ ꯕꯣꯔꯥꯖꯥꯎꯗꯤ ꯀꯨꯝꯁꯤꯒꯤ ꯊꯧꯔꯝ ꯊꯧꯋꯥꯏ ꯄꯨꯔꯤꯕꯅꯤꯅ ꯃꯥꯒ ꯑꯣꯏꯅ ꯇꯥꯟꯅꯔꯁꯤ ꯀꯣꯔꯧꯁꯨ ꯂꯤꯟꯊꯣꯏ ꯃꯇꯣꯝꯗ ꯊꯝꯂꯝꯕꯗꯨ ꯀꯤꯕꯗꯒꯤ ꯃꯥꯁꯨ ꯊꯕꯛ ꯆꯠꯇ꯭ꯔꯦ ꯁꯦꯂꯨꯡꯒ ꯊꯥꯕꯜꯂꯩꯒꯁꯨ ꯀꯣꯔꯧꯒꯤ ꯃꯅꯥꯛꯇ ꯂꯥꯛꯂꯤ ꯃꯄꯥ ꯃꯆꯥ ꯃꯣꯏ ꯃꯔꯤꯗꯨ ꯏꯃꯨꯡꯗ ꯄꯨꯟꯅ ꯐꯝꯂꯤ ꯊꯥꯕꯜꯂꯩꯅ ꯏꯕꯨꯡꯉꯣ ꯌꯨꯝꯗ ꯑꯣꯏꯅ ꯂꯩꯔꯨꯔꯁꯤꯗ ꯑꯩꯁꯨ ꯌꯨꯝꯁꯤꯗ ꯂꯩꯕꯗꯤ ꯂꯥꯏꯗꯅ ꯀꯨꯏꯅ ꯐꯝꯕ ꯐꯥꯎ ꯀꯤ ꯏꯃꯥ ꯑꯩꯗꯤ ꯀꯤꯗ꯭ꯔꯦ ꯂꯤꯟꯊꯣꯏ ꯅꯪ ꯀꯔꯤ ꯈꯜꯂꯤꯒꯦ ꯗꯥ ꯀꯣꯔꯧ ꯀꯤꯗ꯭ꯔꯒ ꯑꯩꯅ ꯀꯩꯒꯤ ꯃꯐꯝꯁꯦ ꯊꯥꯗꯣꯛꯂꯒ ꯆꯦꯟꯗꯣꯏꯅꯣ ꯑꯩꯗꯤ ꯌꯨꯝꯁꯦ ꯑꯃꯨꯛꯇ ꯂꯥꯌꯦꯡꯊꯣꯛꯂꯝꯒꯦ ꯈꯜꯂꯦ ꯃꯈꯥ ꯇꯥꯟ ꯂꯩꯀꯥꯏꯁꯤꯗ ꯑꯀꯤꯕ ꯂꯩꯍꯟꯅꯤꯡꯗꯦ ꯁꯦꯂꯨꯡꯅ ꯅꯣꯏ ꯑꯅꯤꯁꯦ ꯑꯅꯝ ꯀꯟꯕ ꯑꯣꯟꯊꯣꯛꯅ ꯃꯥꯟꯅꯈ꯭ꯔꯦꯗ ꯀꯣꯏꯕꯣ ꯐꯔꯦ ꯑꯗꯨꯗꯤ ꯑꯩꯁꯨ ꯌꯨꯝꯁꯤ ꯂꯩꯕ ꯇꯥꯕꯅꯤ ꯃꯃꯥ ꯅꯪꯗꯤ ꯌꯨꯝꯗ ꯍꯜꯂꯗꯣꯏ ꯅꯠꯇ꯭ꯔꯣ ꯏꯁ ꯏꯇꯣꯝꯇ ꯑꯀꯤꯕ ꯇꯥꯍꯧꯕ ꯌꯥꯕ꯭ꯔꯅꯦ ꯂꯩꯔꯗꯤ ꯄꯨꯟꯅ ꯂꯩꯃꯤꯟꯅꯕ ꯇꯥꯕꯅꯤ ꯀꯩꯅꯣ ꯍꯦ ꯀꯦꯀꯨ ꯂꯣꯠꯄꯤ ꯌꯥꯝꯅ ꯄꯥꯝꯃꯤ ꯉꯈꯥꯕꯨꯠ ꯕꯦꯝꯃꯥ ꯅꯪ ꯉꯁꯤꯗꯒꯤ ꯀꯗꯥꯏꯗ ꯀꯦꯀꯨ ꯂꯣꯠꯀꯦ ꯍꯧꯖꯤꯛꯇꯤ ꯇꯝꯅꯕ ꯌꯨꯝꯗꯨꯗ ꯃꯃꯥ ꯃꯆꯥ ꯃꯄꯥ ꯃꯆꯥ ꯄꯨꯟꯅ ꯂꯩꯁꯤꯜꯂꯦ ꯌꯨꯝꯗꯨ ꯃꯈꯣꯏ ꯃꯔꯤꯅ ꯂꯥꯡꯕꯒꯤ ꯃꯤꯅꯤꯜꯅ ꯄꯨꯝꯅꯤꯜ ꯅꯤꯜꯂꯤ ꯇꯝꯅꯕꯒꯤ ꯈꯣꯟꯖꯦꯜꯁꯨ ꯇꯥꯈꯤꯗ꯭ꯔꯦ ꯂꯩꯀꯥꯏꯒꯤ ꯃꯤꯁꯤꯡꯁꯨ ꯁꯦꯂꯨꯡꯒ ꯋꯥꯔꯤ ꯁꯥꯗꯨꯅ ꯁꯅꯥꯔꯩꯒꯤ ꯊꯋꯥꯏꯗꯨ ꯂꯩꯔꯝꯂꯦꯟꯗ ꯇꯥꯟꯈꯤꯅꯕ ꯋꯥꯇꯥꯅꯔꯤ ꯅꯣꯡꯃ ꯁꯦꯂꯨꯡꯅ ꯃꯣꯏꯔꯥꯡꯖꯥꯎꯗ ꯏꯕꯥꯏꯅ ꯍꯦꯛ ꯍꯦꯛ ꯍꯥꯏꯕ ꯑꯃꯥꯏꯕ ꯑꯃ ꯂꯩ ꯍꯥꯏꯕꯗꯣ ꯊꯕꯛ ꯏꯪꯈꯥꯡ ꯐꯖꯅ ꯄꯥꯡꯊꯣꯛꯄ ꯉꯝꯂꯒꯗꯤ ꯑꯃꯨꯛꯇ ꯀꯧꯁꯤꯗꯅ ꯏꯕꯥꯏ ꯃꯣꯏꯔꯥꯡꯖꯥꯎꯅ ꯉꯁꯤꯗꯤ ꯃꯝꯂꯦ ꯍꯌꯦꯡ ꯑꯉꯥꯡ ꯊꯥꯔꯒ ꯀꯧꯍꯜꯂꯨꯁꯤꯁꯦ ꯑꯗꯣ ꯇꯥꯗꯕ ꯔꯥꯖꯥꯎ ꯑꯗꯨꯒ ꯂꯩꯀꯥꯏꯒꯤ ꯑꯍꯜꯁꯨ ꯉꯁꯤꯗꯤ ꯑꯩꯒꯤ ꯌꯨꯝꯗ ꯄꯨꯜꯂꯕꯅꯤꯅ ꯆꯥꯛ ꯆꯥꯔꯒ ꯂꯣꯏꯅ ꯍꯟꯕꯤꯔꯣ ꯑꯩ ꯆꯥꯛ ꯅꯣꯡꯈꯠꯂꯨꯈꯤꯒꯦ ꯃꯣꯏꯔꯥꯡꯖꯥꯎꯅ ꯆꯥꯛ ꯄꯜꯂꯛꯄꯗꯨꯗ ꯑꯍꯜ ꯈꯔꯗꯤ ꯃꯇꯤꯟ ꯀꯨꯠ ꯌꯣꯠꯅꯕ ꯌꯥꯎꯔꯤ ꯃꯣꯏꯔꯥꯡꯖꯥꯎꯒ ꯊꯪꯅꯕꯗ ꯂꯩꯕ ꯍꯟꯅꯨꯕꯤꯗꯨꯅ ꯃꯥꯒꯤ ꯌꯦꯅꯈꯥꯒꯤ ꯊꯣꯡꯅꯥꯎꯗꯨ ꯍꯥꯡꯗꯣꯔꯛꯂꯒ ꯍꯩꯇꯥꯛꯀꯣꯟꯕꯤ ꯅꯣꯏꯒꯤ ꯏꯟꯁꯥꯡꯗꯣ ꯅꯣꯏꯒꯤ ꯈꯣꯡꯗꯕ ꯍꯨꯏꯗꯣ ꯃꯗꯨ ꯑꯣꯏꯅ ꯊꯣꯡꯗꯣꯛꯂꯒ ꯆꯥꯎ ꯈꯣꯡꯗꯕ ꯍꯨꯏꯕꯨ ꯂꯣꯏꯌꯦꯕ꯭ꯔꯣ ꯍꯣ ꯑꯩꯈꯣꯏꯒꯤ ꯍꯨꯏꯗꯨꯗꯤ ꯏꯕꯣꯛꯅ ꯆꯥꯛꯇ ꯍꯨ ꯊꯥꯛꯂꯒ ꯄꯤꯖꯗꯅ ꯍꯥꯠꯇꯣꯛꯄꯤꯈ꯭ꯔꯕꯗꯨꯗꯤ ꯏꯍꯦ ꯍꯨ ꯊꯥꯛꯄꯗ ꯅꯪꯒꯤ ꯍꯨꯏꯗꯨꯁꯨ ꯌꯥꯎꯈ꯭ꯔꯕ ꯑꯣꯏꯔꯦꯗꯣ ꯊꯤꯗꯥ ꯑꯉꯥꯎꯕꯤ ꯍꯨꯏꯗꯣ ꯍꯅꯨꯕꯤꯗꯨ ꯏꯃꯨꯡꯗ ꯍꯨꯏ ꯈꯣꯡꯕ ꯈꯔ ꯂꯣꯏꯅꯤꯡꯈ꯭ꯔꯦꯗ ꯑꯩꯕꯣ ꯈꯔ ꯌꯥꯝꯅ ꯈꯣꯡꯕ ꯍꯨꯏꯗꯣ ꯍꯨꯏ ꯈꯣꯡꯗꯕꯁꯦ ꯀꯤꯅꯤ ꯑꯩꯕꯣ ꯁꯣꯝꯗ ꯇꯝꯅꯕ ꯌꯨꯝꯗꯨꯗꯅꯤ ꯊꯥꯕꯜꯂꯩꯗꯨ ꯅꯨꯃꯤꯗꯥꯡ ꯑꯣꯏꯔꯛꯄꯗꯨꯗ ꯑꯀꯤꯕ ꯈꯔ ꯐꯥꯎꯔꯝꯃꯤ ꯊꯥꯕꯜꯂꯩꯅ ꯃꯃꯧ ꯅꯨꯄꯤ ꯂꯤꯟꯊꯣꯏꯗ ꯕꯦꯝꯃꯥ ꯀꯣꯔꯧꯁꯨ ꯊꯕꯛ ꯍꯜꯂꯛꯇ꯭ꯔꯤ ꯅꯄꯥꯁꯨ ꯍꯜꯂꯛꯇ꯭ꯔꯤ ꯏꯕꯥꯅꯤ ꯅꯄꯥꯗꯣ ꯅꯣꯏ ꯅꯅꯦ ꯍꯣꯏꯗ ꯂꯩꯕꯗꯨ ꯑꯃꯨꯛꯇ ꯀꯧꯔꯨꯁꯤ ꯂꯥꯎ ꯏꯃꯥ ꯑꯩ ꯆꯥꯛ ꯊꯣꯡꯉꯤ ꯏꯃꯥ ꯆꯠꯂꯒ ꯀꯧꯕꯤꯔꯨꯋꯣ
ꯍꯩ ꯅꯥꯇꯣꯝ ꯊꯥꯗꯣꯛꯄ ꯌꯥꯗꯦꯅꯦ ꯑꯩꯅ ꯑꯗꯣ ꯏꯕꯦꯝꯃ ꯅꯃꯥꯁꯦ ꯀꯩꯅꯣꯝ ꯏꯇꯧ ꯇꯧꯈꯤꯅꯤ ꯉꯁꯤꯁꯦ ꯈꯣꯏꯖꯨ ꯂꯩꯈꯥꯝꯗꯣ ꯀꯗꯥꯏꯗ ꯂꯩꯒꯦ ꯏꯃꯥ ꯂꯥꯏꯅꯤꯡꯊꯧꯒꯤ ꯀꯥꯗ ꯂꯩꯕꯅꯤ ꯑꯗꯣ ꯏꯁꯤꯡꯁꯦ ꯃꯩꯇꯥꯟ ꯇꯥꯗ꯭ꯔꯤꯌꯦ ꯃꯩꯇꯥꯟ ꯇꯥꯔꯀꯥꯟꯗ ꯂꯥꯏ ꯊꯥꯎꯃꯩ ꯊꯥꯜꯂꯒꯦ ꯌꯥꯅꯤ ꯌꯥꯅꯤ ꯑꯩꯁꯨ ꯏꯔꯨꯖꯔꯕꯅꯤꯅ ꯑꯩ ꯆꯪꯂꯒꯅꯦ ꯂꯧꯊꯣꯛꯂꯨꯔꯒꯦ ꯏꯍꯦ ꯃꯩꯁꯨ ꯊꯥꯜꯂꯝꯗ꯭ꯔꯤꯅ ꯇꯧꯔꯤꯁꯦ ꯃꯥꯔꯒ ꯍꯦꯛꯇ ꯆꯪꯂꯒꯦꯗ ꯀꯗꯥꯏ ꯊꯣꯡꯖꯤꯟꯗꯣ ꯊꯥꯕꯂꯩꯗꯨ ꯂꯥꯏꯅꯤꯡꯊꯧ ꯀꯥꯒꯤ ꯊꯣꯡꯖꯤꯜꯗꯨ ꯃꯈꯨꯠꯅ ꯃꯥꯔ ꯆꯪꯕꯒ ꯊꯥꯕꯂꯩꯒꯤ ꯃꯈꯨꯠꯅ ꯅꯨꯄꯤ ꯃꯀꯣꯛ ꯃꯁꯝꯒꯨꯝ ꯑꯃꯗ ꯄꯥꯏꯁꯤꯜꯂꯨꯏ ꯊꯥꯕꯂꯩꯗꯨ ꯃꯇꯣꯝꯇ ꯑꯃꯝꯕꯗꯨꯗ ꯀꯔꯤꯅꯣ ꯑꯩꯅ ꯄꯥꯏꯁꯤꯜꯂꯨꯔꯤꯕꯁꯤꯅ ꯊꯣꯡꯒꯤ ꯐꯤꯖꯪ ꯑꯣꯏꯔ ꯖꯥꯠꯂꯥ ꯀꯗꯥꯏ ꯁꯤꯗꯤ ꯐꯤꯖꯪ ꯅꯠꯇꯦꯅꯦ ꯊꯥꯕꯂꯩꯗꯨ ꯅꯨꯄꯤꯒꯤ ꯃꯁꯝꯗꯨꯗ ꯇꯥꯞ ꯇꯥꯞ ꯄꯥꯏꯁꯤꯟꯕꯒ ꯅꯨꯄꯤꯗꯨꯅ ꯇꯞꯅ ꯑꯩꯒꯤ ꯁꯝꯅꯦ ꯊꯥꯕꯂꯩ ꯏꯕꯦꯝꯃꯔꯥ ꯍꯥ ꯑꯩꯈꯣꯏ ꯃꯧꯔꯥ ꯅꯠꯇꯦ ꯂꯥꯛꯑꯣ ꯂꯥꯛꯑꯣ ꯂꯥꯏꯅꯤꯡꯊꯧ ꯀꯥꯗ ꯆꯪꯁꯤ ꯂꯥꯛꯑꯣ ꯏꯇꯣꯝꯇ ꯂꯩꯕ ꯀꯤꯌꯦ ꯊꯥꯕꯂꯩꯗꯨ ꯀꯞꯄꯒ ꯀꯟꯅ ꯂꯥꯎꯔꯛꯏ ꯂꯤꯟꯊꯣꯏꯗꯨ ꯆꯥꯛꯈꯨꯝꯗꯒꯤ ꯃꯩꯅꯝ ꯑꯃ ꯄꯥꯏꯔꯒ ꯃꯃꯥꯒꯤ ꯃꯅꯥꯛꯇ ꯆꯦꯟꯁꯤꯜꯂꯛꯏ ꯀꯩꯗꯧꯔꯒꯦ ꯏꯃꯥ ꯕꯦꯝꯃ ꯂꯥꯏꯅꯤꯡꯊꯧ ꯀꯥꯗ ꯀꯩꯅꯣꯝ ꯂꯩꯔꯦꯅꯦꯍꯦ ꯑꯩ ꯌꯥꯝꯅ ꯀꯤꯔꯦ ꯕꯦꯝꯃ ꯀꯩꯅꯣꯝ ꯂꯩꯔꯦꯃꯤ ꯂꯤꯟꯊꯣꯏꯗꯨ ꯃꯩꯅꯝ ꯑꯆꯥꯛꯄꯗꯨ ꯆꯦꯅ ꯄꯥꯏꯔꯒ ꯂꯥꯏꯅꯤꯡꯊꯧ ꯀꯥꯗ ꯆꯪꯕꯒ ꯂꯥꯏꯅꯤꯡꯊꯧꯒꯤ ꯈꯥꯖꯤꯟꯕ ꯀꯥꯆꯤꯟꯗꯨꯗ ꯅꯨꯄꯤ ꯑꯃꯒꯤ ꯃꯀꯣꯛ ꯎꯏ ꯂꯤꯟꯊꯣꯏꯗꯨ ꯃꯩꯅꯝꯗꯨ ꯄꯥꯏꯔꯒ ꯒꯝ ꯒꯝ ꯆꯪꯁꯤꯟꯕꯒ ꯂꯥꯏꯅꯤꯡꯊꯧꯒꯤ ꯂꯥꯏ ꯈꯨꯔꯨꯝꯐꯝ ꯀꯥꯆꯤꯜꯗ ꯌꯦꯡꯕꯗ ꯐꯤꯕꯝ ꯁꯣꯛꯂꯕꯤ ꯅꯨꯄꯤ ꯑꯃ ꯃꯌꯥ ꯈꯤꯒꯠꯂꯒ ꯂꯩꯔꯝꯕꯗꯨ ꯎꯕꯗ ꯂꯤꯟꯊꯣꯏꯗꯨꯁꯨ ꯈꯪꯄ꯭ꯔꯦꯛ ꯈꯪꯏ ꯑꯗꯨꯕꯨ ꯅꯨꯄꯤꯗꯨꯗꯤ ꯂꯩꯈꯤꯗ꯭ꯔꯕꯤ ꯁꯅꯥꯔꯩꯒꯤ ꯃꯃꯥ ꯑꯉꯥꯎꯕꯤꯅꯤ ꯂꯨꯈꯣꯏꯒꯤ ꯅꯨꯄꯤ ꯑꯉꯥꯎꯕꯤꯗꯨ ꯃꯌꯥꯗꯨ ꯈꯤꯒꯠꯂꯒ ꯂꯥꯏꯅꯤꯡꯊꯧ ꯀꯥꯗꯒꯤ ꯃꯄꯥꯟꯂꯣꯝꯗ ꯀꯟꯅ ꯆꯦꯟꯊꯣꯛꯈꯤꯕꯒ ꯌꯨꯝꯌꯥꯏꯗ ꯃꯁꯛ ꯎꯗꯕ ꯊꯋꯥꯏ ꯑꯃꯅ ꯁꯅꯥꯔꯩꯒꯤ ꯃꯃꯥ ꯑꯉꯧꯕꯤꯗꯨ ꯌꯨꯝꯒꯤ ꯀꯥ ꯊꯨꯡꯅꯕ ꯃꯁꯝꯗꯨ ꯄꯥꯏꯔꯒ ꯊꯣꯡꯖꯤꯟꯗ ꯊꯣꯝ ꯊꯣꯝꯗꯨꯅ ꯀꯣꯏꯆꯤꯡ ꯆꯤꯡꯕ ꯍꯧꯈ꯭ꯔꯦ ꯊꯥꯕꯂꯩꯒ ꯂꯤꯟꯊꯣꯏꯒꯁꯨ ꯂꯥꯎꯔꯒ ꯆꯦꯟꯊꯣꯔꯛꯏ ꯊꯥꯕꯂꯩꯅ ꯃꯀꯣꯛꯇ ꯄꯥꯏꯁꯤꯜꯂꯨꯕꯗꯨꯅ ꯁꯅꯥꯔꯩꯒꯤ ꯕꯨꯠꯇꯨꯗꯅꯤ ꯑꯗꯨꯒ ꯂꯥꯏꯅꯤꯡꯊꯧꯗ ꯂꯣꯠꯂꯝꯂꯤꯕꯗꯨꯅ ꯃꯃꯥ ꯑꯉꯥꯎꯕꯤꯗꯨꯅꯤ ꯁꯦꯂꯨꯡꯍꯣꯏꯁꯨ ꯂꯩꯀꯥꯏꯒꯤ ꯅꯨꯄꯤ ꯑꯉꯥꯡꯁꯤꯡꯒ ꯂꯣꯏꯅꯅ ꯆꯦꯟꯁꯤꯜꯂꯛꯏ ꯁꯦꯂꯨꯡꯅ ꯊꯥꯕꯂꯩ ꯀꯩꯗꯧꯔꯦ ꯊꯥꯕꯂꯩꯅ ꯌꯥꯝ ꯁꯥꯎꯅ ꯌꯨꯝꯁꯤꯗꯒꯤ ꯂꯥꯎꯔꯒ ꯆꯦꯟꯊꯣꯔꯛꯂꯕꯗꯤ ꯂꯤꯟ ꯂꯩꯔꯝꯕꯒꯤꯗꯤ ꯑꯣꯏꯔꯝꯂꯔꯣꯏꯗꯅ ꯀꯩꯅꯣꯝꯒꯤ ꯅꯨꯄꯤꯅꯤ ꯁꯤꯗꯤ ꯃꯣꯏꯔꯥꯡꯖꯥꯎꯅ ꯍꯩ ꯃꯌꯥꯝ ꯏꯃꯨꯡꯗ ꯇꯧꯔꯤꯕꯁꯤ ꯀꯔꯤꯅꯣꯅꯦ ꯂꯩꯀꯥꯏꯒꯤ ꯃꯤ ꯀꯧꯔꯝꯅꯤ ꯅꯣꯏꯕꯣ ꯕꯣꯔꯥꯖꯥꯎꯅ ꯇꯞꯅ ꯃꯌꯥꯝ ꯆꯪꯕꯤꯔꯨꯈꯤꯅꯨ ꯏꯃꯨꯡꯗ ꯂꯥꯎꯔꯤꯕꯁꯦ ꯃꯆꯥ ꯍꯥꯠꯄꯤ ꯃꯃꯥ ꯑꯉꯥꯎꯕꯤꯗꯨꯅꯤ ꯃꯥ ꯑꯣꯏꯒꯅꯤ ꯅꯍꯥꯟ ꯃꯈꯩ ꯍꯩꯅꯧ ꯃꯊꯛꯇ ꯇꯣꯡꯂꯒ ꯎ ꯅꯣꯝ ꯅꯣꯝꯗꯨꯅ ꯂꯩꯀꯥꯏꯒꯤ ꯃꯤ ꯀꯤꯍꯜꯂꯤꯕꯁꯦ ꯂꯤꯟꯊꯣꯏꯅ ꯈꯨꯔꯥ ꯃꯥꯒꯤꯁꯦ ꯃꯤ ꯍꯥꯠꯀꯦ ꯇꯧꯕ ꯃꯥꯜꯂꯦ ꯌꯥꯏꯃꯁꯨ ꯃꯥꯅ ꯍꯥꯠꯄ ꯁꯣꯏꯗꯅ ꯑꯣꯏꯒꯅꯤ ꯇꯝꯅꯔꯤꯕ ꯊꯋꯥꯏꯁꯤꯗꯤ ꯀꯩꯝ ꯇꯧꯗꯕ ꯃꯥꯜꯂꯦ ꯑꯗꯨꯒ ꯑꯉꯥꯎꯕꯤ ꯅꯨꯄꯤꯁꯤꯅ ꯇꯝꯅꯔꯤꯕ ꯊꯋꯥꯏꯁꯤꯒꯤ ꯃꯥꯒꯤ ꯃꯇꯧ ꯇꯝꯂꯒ ꯏꯃꯨꯡꯗ ꯀꯧꯁꯤꯜꯂꯒ ꯃꯤ ꯍꯥꯠꯄ ꯁꯣꯏꯗꯅ ꯑꯣꯏꯒꯅꯤ ꯈꯨꯔꯥ ꯁꯅꯥꯔꯩꯒꯤ ꯊꯋꯥꯏꯅ ꯑꯉꯥꯎꯕꯤ ꯃꯃꯥꯗꯨ ꯅꯨꯃꯤꯗꯥꯡ ꯑꯗꯨꯗ ꯍꯥꯠꯇꯣꯛꯂꯒ ꯃꯄꯥꯟꯂꯣꯝꯗ ꯂꯥꯛꯅ ꯂꯪꯊꯣꯔꯛꯏ ꯑꯉꯥꯎꯕꯤ ꯃꯃꯥꯗꯨꯁꯨ ꯃꯪꯒꯣꯜꯗ ꯁꯤꯠꯂꯒ ꯏ ꯉꯥꯛꯇ ꯁꯨꯃꯥꯡꯗꯨꯗ ꯍꯨꯝꯗ꯭ꯔꯥꯛ ꯇꯥꯔꯒ ꯃꯌꯥꯝ ꯃꯔꯛꯇꯨꯗ ꯑꯃꯨꯛ ꯁꯤꯠꯆꯤꯜꯂꯛꯏ ꯃꯌꯥꯝꯗꯨꯁꯨ ꯑꯉꯥꯎꯕꯤ ꯅꯨꯄꯤꯗꯨꯒꯤ ꯑꯁꯤꯕ ꯐꯤꯕꯝꯗꯨ ꯎꯕꯗ ꯂꯩꯀꯥꯏꯒꯤ ꯅꯨꯄꯤ ꯑꯉꯥꯡꯁꯤꯡ ꯀꯥꯏꯗꯨ ꯆꯦꯟꯅꯩ ꯁꯅꯥꯔꯩꯒꯤ ꯃꯃꯥ ꯑꯉꯥꯎꯕꯤ ꯁꯤꯕꯗꯒꯤ ꯐꯖꯕ ꯌꯨꯝꯗꯨ ꯇꯝꯅꯈꯤꯗꯕ ꯊꯥ ꯃꯁꯤꯡ ꯌꯥꯝꯂꯛꯂꯤ ꯂꯩꯀꯥꯏꯒꯤ ꯃꯤꯁꯤꯡꯁꯨ ꯅꯨꯃꯤꯗꯥꯡ ꯐꯥꯎꯕ ꯑꯀꯤꯕ ꯂꯩꯇꯅ ꯂꯝꯕꯤ ꯂꯩꯔꯛ ꯃꯀꯥ ꯂꯥꯝꯅ ꯆꯠꯊꯣꯛ ꯆꯠꯁꯤꯟ ꯇꯧꯅꯔꯤ ꯅꯣꯡꯃ ꯀꯣꯔꯧꯗꯨ ꯊꯕꯛ ꯍꯜꯂꯛꯇꯕ ꯅꯨꯃꯤꯠ ꯑꯃꯗꯅꯤ ꯂꯤꯟꯊꯣꯏꯗꯨ ꯑꯍꯤꯡ ꯇꯨꯝꯂꯤꯉꯩ ꯂꯤꯟꯊꯣꯏꯒꯤ ꯐꯃꯨꯡꯒꯤ ꯃꯈꯥꯔꯣꯝ ꯊꯪꯕꯗ ꯂꯩꯕ ꯃꯤꯡꯁꯦꯜꯒꯤ ꯑꯄꯥꯛꯄ ꯊꯣꯡꯅꯥꯎꯗꯨ ꯃꯄꯥꯟꯂꯣꯝꯗꯒꯤ ꯀꯣꯛ ꯊꯤꯜꯂꯛꯏ ꯂꯤꯟꯊꯣꯏꯗꯨ ꯎꯔꯣꯟ ꯁꯥꯔꯣꯟ ꯇꯨꯝꯂꯝꯕꯗꯒꯤ ꯃꯃꯤꯠ ꯅꯣꯏꯔꯒ ꯍꯧꯒꯠꯂꯛꯂꯒ ꯐꯝꯅ ꯗꯥ ꯀꯣꯔꯧ ꯃꯃꯥꯡ ꯊꯣꯡꯗꯒꯤ ꯑꯗꯨꯝ ꯆꯪꯉꯛꯑꯣ ꯊꯣꯡꯅꯥꯎ ꯋꯥꯡꯃꯗꯒꯤ ꯅꯨꯄꯤ ꯑꯃꯒꯤ ꯌꯥꯝ ꯍꯩꯅꯗꯕ ꯈꯣꯟꯖꯦꯜꯗ ꯃꯩ ꯌꯥꯝꯅ ꯃꯝꯃꯤ ꯂꯤꯟꯊꯣꯏ ꯑꯃꯝꯕꯗ ꯊꯣꯛꯂꯛꯑꯣ ꯑꯃꯝꯕꯗ ꯁꯥꯟꯅꯁꯤꯜꯂꯛꯑꯣ ꯂꯤꯟꯊꯣꯏ ꯂꯤꯟꯊꯣꯏꯗꯨ ꯐꯃꯨꯡꯗꯒꯤ ꯈꯪꯆꯣꯡ ꯆꯣꯡꯊꯔꯒ ꯊꯥꯡꯋꯩ ꯁꯨꯈꯠꯂꯒ ꯍꯦ ꯊꯣꯡꯅꯥꯎꯗ ꯏꯜꯂꯛꯀꯅꯨ ꯊꯣꯡꯅꯥꯎ ꯏꯜꯂꯛꯀꯅꯨꯀꯣ ꯍꯦ ꯊꯣꯡ ꯍꯥꯡꯗꯣꯔꯛꯀꯅꯨ ꯏꯃꯥ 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 ꯃꯩ ꯆꯥꯛꯄ ꯃꯈꯨꯠ ꯑꯁꯥꯡꯕ ꯑꯃ ꯊꯣꯡꯅꯥꯎꯗ ꯊꯤꯟꯖꯤꯜꯂꯦ ꯏꯃꯥ ꯁꯦꯂꯨꯡꯒ ꯊꯥꯕꯂꯩꯒꯗꯨ ꯆꯦꯟꯁꯤꯜꯂꯛꯏ ꯂꯤꯟꯊꯣꯏꯗꯨ ꯃꯃꯥꯒ ꯃꯄꯥꯒꯅ ꯏꯁꯤꯡ ꯊꯥꯗꯨꯅ ꯂꯥꯛꯅꯔꯝꯃꯤ ꯅꯣꯡꯉꯥꯟꯕꯒ ꯀꯣꯔꯧꯒ ꯂꯤꯟꯊꯣꯏꯒ ꯁꯦꯂꯨꯡꯒ ꯊꯥꯕꯂꯩꯒꯗꯨ ꯃꯌꯨꯝ ꯑꯁꯦꯡꯕꯗ ꯃꯐꯤ ꯌꯣꯝꯂꯒ ꯍꯟꯈꯤꯔꯝꯃꯤ ꯃꯇꯝ ꯈꯔꯒꯤ ꯃꯇꯨꯡ ꯁꯅꯥꯔꯩꯒꯤ ꯃꯄꯥꯅ ꯀꯣꯔꯧꯗꯨ
ꯃꯥꯒꯤ ꯂꯂꯣꯟ ꯏꯇꯤꯛꯀꯤ ꯊꯕꯛ ꯑꯆꯧꯕ ꯑꯃ ꯍꯥꯞꯄꯤꯔꯝꯃꯤ ꯃꯔꯝꯗꯤ ꯀꯣꯔꯧꯅ ꯊꯧꯅꯥ ꯂꯩꯅ ꯊꯥ ꯀꯌꯥ ꯑꯃ ꯃꯃꯥ ꯃꯆꯥꯒꯤ ꯌꯨꯝꯗ ꯂꯩꯔꯝꯕꯒꯤ ꯑꯗꯨꯒ ꯂꯨꯈꯣꯏꯅ ꯑꯃꯨꯛ ꯀꯣꯔꯧꯒꯤ ꯌꯨꯝ ꯐꯖꯕ ꯑꯆꯧꯕ ꯑꯃꯁꯨ ꯁꯦꯂꯨꯝꯒꯤ ꯏꯪꯈꯣꯜꯗ ꯁꯥꯕꯤꯔꯝꯃꯤ꯫ ꯍꯧꯖꯤꯛꯇꯤ ꯇꯝꯅꯕ ꯌꯨꯝ ꯑꯗꯨꯒꯤ ꯃꯅꯥꯛꯇ ꯂꯥꯏꯁꯪ ꯑꯃ ꯏꯪꯈꯣꯜꯗꯨ ꯁꯥꯔꯒ ꯊꯝꯈ꯭ꯔꯦ꯫ ꯏꯪꯈꯣꯜ ꯑꯗꯨꯁꯨ ꯀꯅꯥꯝꯇ ꯆꯪꯅꯈꯤꯗ꯭ꯔꯦ꯫ ꯃꯔꯛ ꯃꯔꯛꯇ ꯀꯣꯔꯧꯒ ꯂꯤꯡꯊꯣꯏꯒ ꯂꯥꯛꯂꯒ ꯃꯣꯏꯔꯥꯡꯖꯥꯎꯒ ꯄꯨꯟꯅ ꯃꯈꯣꯏ ꯄꯨꯟꯅ ꯇꯧꯔꯒ ꯁꯤ ꯁꯦꯡꯕ ꯇꯧꯕ ꯅꯠꯇꯅ ꯃꯤ ꯑꯃꯇ ꯆꯪꯈꯤꯗ꯭ꯔꯦ ꯏꯪꯈꯣꯜꯗꯨ꯫ ꯑꯁꯨꯝꯅ ꯐꯖꯕ ꯌꯨꯝ ꯑꯗꯨꯒꯤ ꯃꯄꯥꯜꯅ ꯀꯣꯔꯧꯁꯨ ꯃꯇꯤꯛ ꯆꯥꯕ ꯊꯕꯛ ꯑꯃ ꯐꯪꯖꯔꯦ꯫ ꯌꯨꯝ ꯑꯃꯁꯨ ꯂꯨꯈꯣꯏꯅ ꯁꯥꯕꯤꯔꯦ꯫ ꯂꯤꯟꯊꯣꯏꯁꯨ ꯃꯔꯦꯛ ꯃꯍꯥꯎ ꯊꯣꯛꯅ ꯀꯣꯔꯧꯒꯤ ꯃꯅꯥꯛꯇ ꯍꯤꯡꯕ ꯉꯝꯖꯔꯦ꯫ ꯑꯗꯨꯒ ꯁꯦꯂꯨꯝꯒ ꯊꯥꯕꯜꯂꯩꯒꯁꯨ ꯊꯧꯅꯥ ꯐꯕ ꯃꯁꯥꯒꯤ ꯃꯄꯥꯜ ꯆꯥꯕ ꯐꯪꯖꯗꯨꯅ ꯁꯦꯟꯖꯥꯎ ꯄꯥꯏꯕ ꯂꯨꯈꯣꯏꯒ ꯅꯛꯅꯕ ꯃꯔꯤ ꯑꯣꯏꯕ ꯐꯪꯖꯗꯨꯅ ꯅꯨꯡꯉꯥꯏ ꯌꯥꯏꯐꯅ ꯂꯩꯃꯤꯟꯅꯈꯤꯔꯝꯃꯤ꯫